ꯑꯌꯨꯛꯀꯤ ꯃꯇꯝ ꯑꯁꯤꯗ ꯑꯃꯔꯣꯝꯗꯅ ꯀꯝꯗꯧꯏ? ꯄꯥꯏꯇꯤ ꯑꯗꯨꯗꯤ ꯇꯝꯌꯥꯊꯦꯜ ꯈꯨꯜꯁꯤꯗꯒꯤ ꯈꯔ ꯌꯥꯝꯅ ꯂꯥꯞꯊꯣꯔꯛꯂꯤ꯫ ꯈꯨꯜ ꯍꯟꯅ ꯌꯦꯡꯕꯗ ꯄꯤꯛꯇꯛꯅ ꯎꯔꯤ ꯈꯨꯟ ꯑꯁꯤ꯫ ꯈꯪꯍꯧꯈꯤꯗ꯭ꯔꯦꯗ ꯃꯇꯝ ꯑꯁꯤꯗꯤ꯫ ꯌꯥꯝꯅ ꯊꯨꯅ ꯃꯐꯝ ꯑꯁꯤ ꯌꯧꯔꯛꯈ꯭ꯔꯦꯗ ꯑꯩꯁꯨ꯫ ꯆꯦꯟꯖ ꯆꯠꯂꯒ ꯂꯥꯛꯄꯅꯤ꯫ ꯄꯨꯔꯛꯂꯤꯕ ꯄꯣꯠ ꯆꯩꯁꯤꯡ ꯑꯁꯤꯁꯨ ꯌꯥꯝꯅ ꯌꯥꯝꯕꯗꯤ ꯅꯠꯇꯦ꯫ ꯆꯥꯅ ꯊꯛꯅꯕ ꯈꯔꯒ ꯑꯊꯥꯕ ꯁꯦꯠꯅ ꯆꯥꯅꯕ ꯐꯤꯔꯣꯜ ꯈꯔꯒꯅꯤ ꯄꯨꯔꯛꯂꯤꯕꯁꯤ꯫ ꯍꯧꯖꯤꯛ ꯑꯩꯅ ꯂꯥꯛꯂꯤꯕꯁꯤꯕꯨ, ꯃꯁꯤꯕꯨ ꯀꯔꯝꯕ ꯃꯐꯝꯕꯨ ꯑꯣꯏꯔꯤꯒꯕ? ꯂꯣꯛꯂꯥ ꯏꯁꯤꯡ ꯆꯦꯟꯊꯕꯒꯤ ꯃꯈꯣꯜ ꯑꯃ ꯆ꯭ꯔꯣꯛ ꯆ꯭ꯔꯣꯛ ꯂꯥꯎꯅ ꯇꯥꯔꯤꯕꯁꯤꯕꯨ? ꯑꯁ꯭ꯋꯥꯏꯗ ꯂꯩꯕ ꯇꯥꯏ꯫ ꯍꯣꯏꯗ ꯍꯩ, ꯂꯝꯁꯥꯡ ꯆꯦꯜꯂꯛꯄꯒꯤ ꯁꯥ ꯑꯁꯤꯁꯨ ꯆꯣꯛꯊꯕꯗ ꯂꯣꯏꯔꯤ꯫ ꯑꯩꯁꯨ ꯈꯣꯡꯂꯩ ꯑꯣꯟꯊꯣꯛꯅ ꯊꯨꯃꯟꯈ꯭ꯔꯦꯗ꯫ ꯑꯁꯨꯝꯅ ꯍꯥꯏꯔꯒ ꯄꯥꯏꯇꯤ ꯃꯆꯤꯜꯗ ꯃꯨꯔꯨꯝ ꯃꯨꯔꯨꯝ ꯁꯣꯟ ꯏꯁꯤꯡ ꯃꯈꯣꯜ ꯇꯥꯔꯤꯕꯗꯨꯒꯤ ꯈꯣꯡꯒꯨꯜ ꯂꯤꯔꯛꯂꯝꯃꯤ꯫ ꯇꯁꯦꯡꯅꯃꯛ ꯃꯍꯥꯛꯅ ꯂꯥꯛꯂꯤꯕ ꯃꯐꯝ ꯑꯁꯤꯗꯤ ꯃꯃꯥꯡꯒꯤ ꯃꯇꯝꯗ ꯄꯥꯎꯊꯥꯃꯩꯅ ꯈꯨꯜꯒꯤ ꯆꯤꯗꯥꯏꯗ ꯇꯧꯔꯤꯕ ꯄꯨꯈ꯭ꯔꯤ ꯆꯧ ꯑꯗꯨꯒꯤ ꯏꯁꯤꯡ ꯆꯟꯁꯤ ꯍꯥꯏꯅꯕ ꯆꯥꯏꯕꯤ ꯂꯣꯛ ꯑꯗꯨꯒꯤ ꯃꯅꯥꯛ ꯌꯧꯁꯤꯜꯂꯛꯂꯕꯅꯤ꯫ ꯏꯁꯤꯡ ꯆꯦꯟꯊꯕꯒꯤ ꯃꯈꯣꯜ ꯇꯥꯔꯤꯕꯗꯨꯅ ꯆꯥꯏꯕꯤ ꯂꯣꯛꯀꯤ ꯏꯁꯤꯡꯒꯤ ꯏꯔꯤꯜꯅꯤ꯫ ꯍꯧꯖꯤꯛꯇꯤ ꯄꯥꯏꯇꯤ ꯑꯗꯨ ꯏꯁꯤꯡꯒꯤ ꯈꯣꯡꯒꯨꯜ ꯂꯤꯔꯛꯄꯅ ꯃꯈꯣꯜ ꯇꯥꯔꯤꯕꯗꯣ ꯑꯁꯨꯝ ꯑꯁꯨꯝ ꯅꯛꯁꯤꯜꯂꯛꯂꯤ꯫ ꯃꯥꯏꯀꯩ ꯑꯁꯣꯝꯗ ꯑꯣꯏꯒꯅꯤꯗ꯫ ꯈꯅꯥꯎ ꯑꯁꯤ ꯂꯣꯏꯅꯃꯛ ꯀꯪꯁꯤꯟꯈ꯭ꯔꯦ꯫ ꯂꯥꯏꯖꯤ ꯏꯁꯤꯡ ꯃꯔꯤꯛ ꯑꯃ ꯐꯥꯎꯕ ꯇꯥꯗ꯭ꯔꯕꯗꯤ ꯑꯩ ꯁꯣꯏꯗꯅ ꯁꯤꯕ ꯇꯥꯔꯦ꯫ ꯑꯣ, ꯑꯣ, ꯑꯣ꯫ ꯑꯥꯗ ꯏꯁꯤꯡ ꯏꯔꯝ ꯃꯆꯥ ꯑꯃ ꯆꯦꯟꯕ ꯑꯣꯏꯅ ꯎꯔꯤꯕꯁꯤ ꯂꯥꯞꯇꯛꯅ ꯃꯁꯤꯗ ꯁꯣꯏꯗꯅ ꯑꯣꯏꯔꯒꯅꯤ꯫ ꯍꯦꯛꯇꯃꯛ ꯆꯪꯂꯒꯦꯗ꯫ ꯑꯔꯥꯝ ꯈꯧꯔꯥꯡꯕꯁꯤꯅ ꯃꯔꯣꯜ ꯑꯃ꯫ ꯃꯍꯥꯛꯅ ꯈꯪꯖꯗꯕꯒꯤ ꯋꯥꯅꯤ꯫ ꯆꯥꯏꯕꯤ ꯂꯣꯛ ꯑꯁꯤ ꯂꯥꯏꯐꯝ ꯇꯤꯟꯐꯝ ꯌꯥꯝꯅ ꯀꯟꯕ ꯃꯐꯝ ꯑꯃꯈꯛꯅꯤ꯫ ꯍꯧꯖꯤꯛꯇꯤ ꯄꯥꯏꯇꯤ ꯑꯗꯨ ꯋꯥꯈꯜ ꯃꯨꯟꯅ ꯈꯜꯂꯨꯕ ꯇꯧꯗ ꯃꯐꯝ ꯑꯗꯨꯒꯤ ꯃꯥꯏꯀꯩ ꯇꯝꯅ ꯆꯪꯂꯛꯄꯅ ꯆꯥꯏꯕꯤ ꯂꯣꯛꯀꯤ ꯃꯔꯤꯜ ꯑꯗꯨ ꯌꯧꯁꯤꯜꯂꯛꯂꯤ꯫ ꯃꯍꯥꯛꯅ ꯂꯥꯛꯂꯤꯕ ꯃꯐꯝ ꯑꯁꯤꯒ ꯄꯪꯂꯥꯞ ꯂꯥꯞꯅꯗꯅ ꯆꯤꯡꯖꯥꯎ ꯑꯃꯁꯨ ꯈꯤꯟꯗꯨꯅ ꯂꯩꯔꯤ꯫ ꯆꯤꯡꯖꯥꯎ ꯑꯁꯤꯒꯤ ꯂꯣꯛꯆꯞꯇꯒꯤ ꯇꯥꯔꯛꯄꯅꯤ ꯆꯥꯏꯕꯤ ꯂꯣꯛ ꯍꯥꯏꯗꯨꯅ ꯈꯪꯅꯔꯤꯕꯁꯤ꯫ ꯂꯣꯛꯀꯤ ꯏꯁꯤꯡ ꯇꯨꯡꯐꯝꯗꯨꯗꯒꯤ ꯈꯔꯗꯤ ꯅꯥꯊꯩꯔꯛꯂꯤ꯫ ꯃꯍꯥꯛꯅ ꯍꯧꯖꯤꯛ ꯆꯪꯂꯛꯂꯤꯕꯁꯤꯅ ꯀꯌꯥꯗ ꯐꯖꯈ꯭ꯔꯕꯅꯣ ꯂꯥꯏ ꯏꯁꯤꯡ ꯑꯁꯤꯅ꯫ ꯃꯁꯤꯗꯤ ꯄꯥꯛꯊꯔꯒ ꯍꯦꯛꯇꯃꯛ ꯒꯨꯔꯨ ꯒꯨꯔꯨ ꯆꯤꯡꯂꯒꯦꯗ꯫ ꯇꯤꯟ ꯅꯨꯡ ꯆꯨꯡꯉꯤꯗ꯫ ꯍꯣꯏꯗ ꯍꯩ, ꯀꯔꯤꯕꯨ ꯀꯩꯗꯧꯖꯔꯨꯅꯤꯒꯦꯅꯦ? ꯑꯩꯒꯤ ꯁꯥꯗ ꯈꯧꯇꯛ ꯑꯃ ꯆꯥꯔꯤꯕꯁꯤꯕꯨ ꯃꯔꯝ ꯏꯔꯩ ꯂꯩꯇꯅ꯫ ꯑꯁꯨꯝꯅ ꯍꯥꯏꯔꯒ ꯄꯥꯏꯗꯤ ꯄꯔꯞ ꯄꯔꯞ ꯆꯪꯁꯤꯟꯈ꯭ꯔꯦ꯫ ꯂꯣꯛ ꯃꯔꯤꯜ ꯃꯆꯥ ꯆꯦꯟꯊꯔꯤꯕꯗꯨꯗ ꯃꯃꯥꯏ ꯑꯗꯨ ꯄꯥꯛꯊꯔꯒ ꯃꯆꯤꯜ ꯑꯗꯨꯅ ꯍꯦꯛꯇꯃꯛ ꯏꯁꯤꯡ ꯑꯗꯨ ꯒꯨꯔꯨ ꯒꯨꯔꯨ ꯆꯤꯡꯗꯨꯅ ꯃꯕꯨꯛ ꯑꯗꯨ ꯄꯦꯟꯅꯉꯥꯏ ꯊꯛꯇꯣꯛꯂꯤ꯫ ꯏꯁꯤꯡ ꯑꯗꯨ ꯍꯦꯛ ꯊꯛꯄ ꯂꯣꯏꯕꯒ ꯄꯥꯏꯗꯤ ꯑꯗꯨ ꯂꯝꯁꯥꯡ ꯂꯥꯛꯄꯒꯤ ꯃꯁꯥꯗꯨ ꯋꯥꯔꯨꯕꯒ ꯇꯨꯝꯅꯤꯡꯕ ꯈꯪꯄꯣꯛ ꯄꯣꯛꯂꯛꯏ꯫ ꯈꯪꯇꯨꯝꯕꯨ ꯇꯨꯝꯅꯤꯡꯉꯛꯏꯗ꯫ ꯆꯥꯛ ꯂꯥꯝꯃꯛꯀꯗ꯭ꯔꯥ ꯍꯥꯏꯔꯒ ꯏꯁꯤꯡ ꯑꯁꯤ ꯄꯨꯛ ꯄꯦꯟꯅ ꯊꯛꯈꯤꯕꯁꯤꯅ ꯑꯔꯥꯝ ꯈꯧꯔꯥꯡꯕꯁꯤ ꯂꯣꯏꯅꯃꯛ ꯀꯣꯛꯂꯤ꯫ ꯑꯗꯨꯗꯤ ꯍꯧꯖꯤꯛ ꯑꯩ ꯀꯩꯗꯧꯁꯤꯒꯦ? ꯆꯨꯝꯃꯤ꯫ ꯑꯁ, ꯃꯐꯝ ꯑꯁ꯭ꯋꯥꯏ ꯑꯁꯤꯗ ꯉꯥꯏꯍꯥꯛꯇꯪ ꯄꯣꯊꯥꯈꯤꯕꯅ ꯐꯒꯅꯤ꯫ ꯑꯩ ꯌꯥꯔꯣꯏ꯫ ꯃꯐꯝ ꯑꯁ꯭ꯋꯥꯏꯁꯤꯗ ꯄꯣꯊꯥꯔꯕꯗꯤ ꯂꯣꯛꯄꯥꯟꯒ ꯑꯣꯏꯕꯅꯤꯅ ꯇꯍꯣꯏꯗꯤ ꯍꯥꯏꯅꯩꯗꯣ꯫ ꯑꯗꯨꯗꯤ ꯈꯤꯇꯪ ꯆꯠꯂꯒ ꯑꯥꯗ ꯍꯩꯕꯤ ꯄꯥꯝꯕꯤ ꯅꯥꯏꯇꯣꯝ ꯑꯃ ꯍꯧꯔꯤꯕꯁꯤ ꯃꯁꯤꯒꯤ ꯃꯈꯣꯡꯗ ꯑꯣꯏꯅ ꯄꯣꯊꯥꯔꯨꯔꯒꯦꯗ꯫ ꯑꯁꯨꯝꯅ ꯍꯥꯏꯗꯨꯅ ꯄꯥꯏꯗꯤ ꯂꯣꯛ ꯑꯁꯤꯗꯒꯤ ꯈꯖꯤꯛꯇꯪ ꯆꯈꯠꯂꯒ ꯍꯩꯕꯤ ꯄꯥꯝꯕꯤ ꯃꯁꯥ ꯃꯔꯦꯟ ꯏꯐꯟ ꯐꯅ ꯍꯧꯔꯤꯕꯗꯣ ꯃꯗꯨꯒꯤ ꯃꯅꯥꯛ ꯇꯝꯅ ꯆꯪꯁꯤꯟꯈ꯭ꯔꯦ꯫ ꯉꯥꯏꯍꯥꯛꯇ ꯑꯣꯏꯔꯕꯁꯨ, ꯈꯣꯟꯃꯦꯟ ꯃꯤꯀꯨꯞ ꯑꯃꯇ ꯑꯣꯏꯔꯕꯁꯨ ꯄꯣꯊꯥꯒꯦ ꯈꯟꯅ ꯆꯪꯁꯤꯟꯈ꯭ꯔꯤꯕꯅꯤ ꯄꯥꯏꯗꯤ ꯑꯗꯣ꯫ ꯃꯍꯥꯛꯅ ꯄꯨꯔꯛꯂꯤꯕ ꯐꯤ ꯌꯥꯎꯕ, ꯑꯆꯥ ꯑꯊꯛ ꯌꯥꯎꯕ ꯈꯥꯎ ꯑꯗꯨꯗ ꯃꯣꯟ ꯈꯥꯡꯅꯔꯒ ꯅꯥꯀꯜ ꯌꯦꯠꯂꯣꯝꯗ ꯆꯦꯞꯂꯒ ꯄꯥꯏꯇꯤ ꯑꯗꯨ ꯍꯧꯖꯤꯛꯇꯤ ꯍꯦꯛ ꯍꯤꯞꯊꯈꯤꯕꯒ ꯈ꯭ꯔꯣꯛ ꯈ꯭ꯔꯣꯛ ꯅꯥꯈꯣꯛꯇꯨꯅ ꯇꯨꯝꯈꯤꯔꯝꯃꯤ꯫ ꯃꯇꯝ ꯑꯁꯤꯗꯤ ꯑꯌꯨꯛꯀꯤ ꯄꯨꯡ 10ꯒ ꯇꯥꯁꯤꯜꯂꯛꯄ ꯃꯇꯝꯅꯤ꯫ ꯉꯥꯏꯍꯥꯛꯇ ꯉꯥꯏꯔꯤ ꯅꯨꯃꯤꯠ ꯆꯞ ꯌꯨꯡꯈꯠꯂꯛꯀꯗꯕ꯫ ꯑꯁꯨꯝꯅ ꯃꯍꯥꯛꯅ ꯅꯤꯡꯉꯥꯏꯗꯨꯅ ꯍꯩꯕꯤ ꯃꯈꯣꯡ ꯑꯗꯨꯗ ꯈꯣꯝꯂꯤꯟ ꯗꯨꯒꯨꯟ ꯇꯥꯜꯂꯤꯉꯩ ꯃꯇꯝ ꯑꯁꯤꯗ ꯆꯥꯎꯔꯕ ꯃꯁꯥ ꯃꯔꯦꯡꯅ ꯐꯜꯂꯕ ꯍꯩꯕꯤ ꯑꯗꯨꯒꯤ ꯃꯁꯥꯒꯤ ꯃꯇꯣꯜꯗꯒꯤ ꯃꯁꯝ ꯖ꯭ꯋꯥꯏ ꯖ꯭ꯋꯥꯏ ꯇꯥꯕ, ꯃꯁꯛꯅ ꯆꯪꯈꯣꯜꯂꯕꯤ, ꯌꯥꯝꯅ ꯐꯖꯔꯕꯤ ꯅꯨꯖꯥ ꯑꯃꯈꯛ ꯅꯥꯞꯄꯗ ꯉꯥꯡꯁꯪ ꯉꯥꯡꯕ ꯂꯩ ꯑꯃ ꯁꯤꯜꯂꯒ ꯇꯞꯅ ꯇꯞꯅ ꯍꯩꯕꯤ ꯑꯗꯨꯗꯒꯤ ꯃꯈꯨꯠ ꯑꯗꯨꯅ ꯁꯤꯠꯂ ꯁꯤꯠꯂꯒ ꯀꯨꯝꯊꯔꯛꯏ꯫ ꯑꯗꯨꯒ ꯄꯥꯏꯇꯤꯒꯤ ꯃꯅꯥꯛꯇ ꯐꯜ ꯂꯥꯎꯅ ꯆꯣꯡꯊꯈ꯭ꯔꯦ꯫ ꯃꯍꯥꯛꯅ ꯂꯩꯃꯥꯏꯗ ꯇꯥꯔꯛꯄꯒꯤ ꯁꯥꯎꯝ ꯑꯗꯨꯅ ꯄꯥꯏꯇꯤꯒꯤ ꯃꯁꯝ ꯑꯃꯗꯤ ꯃꯍꯥꯛꯀꯤ ꯃꯐꯤ ꯃꯔꯣꯜꯁꯤꯡ ꯑꯗꯨ ꯃꯂꯪꯅ ꯀꯟꯅ ꯍꯨꯝꯂꯛꯄꯒꯨꯝ ꯅꯥꯀꯜ ꯑꯃꯗ ꯆꯣꯏꯊꯣꯛꯏ꯫ ꯃꯍꯥꯛꯀꯤ ꯁꯥꯎꯝ ꯐꯪꯕꯗ ꯅꯤꯡꯉꯥꯏꯗꯨꯅ ꯈꯣꯝꯂꯦꯟ ꯗꯨꯒꯨꯟ ꯇꯥꯜꯂꯤꯕ ꯄꯥꯏꯇꯤꯒꯤ ꯃꯁꯥ ꯑꯗꯨ ꯇꯨ ꯈ꯭ꯌꯥꯎ ꯆꯨꯡꯏ꯫ ꯊꯪꯅ ꯃꯤꯀꯨꯞꯇ ꯃꯍꯥꯛ ꯑꯗꯨ ꯑꯌꯣ ꯅꯥꯍꯦꯁꯟ ꯑꯦ ꯑꯦ ꯍꯥꯏꯗꯨꯅ ꯅꯥꯍꯦꯔꯛꯂꯝꯃꯤ꯫ ꯑꯗꯨꯕꯨ ꯃꯇꯤꯛ ꯃꯌꯥꯏ ꯁꯦꯜꯂꯕꯤ, ꯁꯝꯂꯥꯡ ꯀꯣꯏ ꯀꯛꯅꯔꯕꯤ, ꯁꯝꯅ ꯖ꯭ꯋꯥꯏ ꯖ꯭ꯋꯥꯏ ꯇꯥꯔꯤꯕꯤ, ꯅꯥꯕꯗ ꯑꯉꯥꯡꯕ ꯂꯩꯅ ꯂꯩꯇꯦꯡ ꯑꯣꯏꯅ ꯁꯤꯜꯂꯤꯕꯤ ꯅꯨꯖꯥ ꯑꯗꯨꯗꯤ ꯄꯥꯏꯇꯤꯒꯤ ꯃꯁꯛ ꯑꯗꯨꯕꯨ ꯃꯨꯟꯅ ꯆꯥꯗꯨꯈꯩ ꯌꯦꯡꯖꯔꯤ꯫ ꯊꯥꯡꯅ ꯃꯤꯀꯨꯞꯇ ꯅꯨꯡꯁꯤꯔꯕ ꯐꯖꯔꯕ ꯆꯤꯟꯕꯥꯜꯗꯨꯗꯒꯤ ꯋꯥꯍꯩ ꯃꯀꯥ ꯐꯣꯡꯅ ꯑꯁꯨꯝꯅ ꯍꯥꯏꯔꯛꯂꯝꯃꯤ, "ꯀꯔꯤ ꯂꯝꯗꯒꯤ ꯈꯣꯡꯗꯣꯏꯔꯛꯄ ꯇꯝꯕꯕꯨ ꯑꯣꯏꯔꯤꯕꯅꯣ? ꯑꯣꯟꯊꯣꯛꯅ ꯆꯪꯈꯣꯟꯈ꯭ꯔꯦꯗ꯫ ꯃꯁꯤ ꯑꯩꯒꯤ ꯅꯨꯄꯥ ꯑꯣꯏꯗꯕ ꯌꯥꯗꯦ꯫ ꯑꯗꯨꯗꯤ ꯀꯔꯝꯅ ꯇꯧꯁꯤꯒꯦ? ꯆꯥꯏꯕꯤ ꯂꯣꯛꯀꯤ ꯂꯣꯛꯁꯤꯟꯗ ꯇꯝꯕ ꯑꯁꯤꯅ ꯋꯥꯏꯊꯨꯡꯂꯨꯔꯤꯕꯁꯤ ꯃꯄꯨꯟꯁꯤ ꯆꯨꯞꯄꯒꯤ ꯑꯣꯏꯅ ꯃꯐꯝ ꯑꯁꯤꯗ ꯐꯥꯖꯤꯜꯂꯒ ꯊꯝꯂꯒꯦ꯫ ꯑꯩꯗꯒꯤ ꯑꯣꯏꯒꯗꯕꯅꯤ꯫" ꯑꯁꯨꯝꯅ ꯍꯥꯏꯔꯒ ꯍꯧꯖꯤꯛꯇꯗ ꯌꯥꯝꯅ ꯐꯖꯔꯕꯤ, ꯐꯖꯕ ꯁꯛꯄꯥꯟ ꯑꯣꯏꯅ ꯂꯩꯔꯝꯃꯤ ꯅꯨꯄꯤ ꯑꯗꯨ ꯊꯥꯡꯅ ꯃꯤꯀꯨꯞꯇ ꯀꯤ ꯍꯪꯒꯣꯏꯔꯕꯤ, ꯌꯦꯡꯍꯩꯗ꯭ꯔꯕ ꯁꯛꯐꯝ ꯑꯃꯗ ꯑꯣꯟꯊꯣꯛꯈ꯭ꯔꯤ꯫ ꯑꯗꯨꯒ ꯃꯂꯪ ꯄꯥꯟ ꯑꯗꯨꯗ ꯅꯨꯡꯁꯤꯠ ꯀꯣꯌꯣꯡꯒꯤ ꯃꯊꯛꯇ ꯇꯣꯡ, ꯁꯥꯗꯨ ꯎꯔꯨ ꯎꯔꯨ ꯂꯩꯗꯨꯅ ꯄꯥꯏ꯫ ꯍꯩꯕꯤ ꯃꯈꯣꯡ ꯑꯁꯤꯗ ꯁꯛꯇꯥꯕ, ꯅꯣꯡ ꯉꯥꯟꯕꯗꯒꯤ ꯅꯨꯃꯤꯠ ꯇꯥꯕ ꯐꯥꯎꯕ ꯀꯨꯝꯕꯤ ꯀꯥꯂꯦꯟ ꯅꯥꯏꯗꯅ ꯀꯥꯏꯗꯣꯡꯗꯨꯅ ꯂꯩꯕꯤ ꯂꯥꯏ ꯅꯨꯄꯤ ꯂꯝꯂꯩꯃ ꯑꯁꯤꯗꯤ ꯉꯁꯤ ꯃꯔꯥꯏꯕꯛ ꯊꯤꯕꯅ ꯄꯥꯏꯇꯤꯒꯤ ꯃꯐꯝꯗ ꯑꯣꯛꯅ ꯍꯜꯂꯔꯤ꯫ ꯄꯥꯏꯇꯤꯅ ꯍꯤꯞꯂꯤꯕꯗꯨꯒꯤ ꯑꯀꯣꯏꯕꯗ ꯀꯣꯏꯅ ꯀꯣꯏꯅ ꯇꯔꯦꯠꯂꯛ ꯄꯥꯏꯔ ꯃꯇꯨꯡ ꯄꯥꯏꯇꯤ ꯑꯗꯨꯕꯨ "ꯍꯧꯒꯠꯂꯣ ꯂꯥꯛꯑꯣ, ꯆꯠꯂꯁꯤ" ꯍꯥꯏꯕꯒꯤ ꯃꯇꯥꯒꯨꯝ ꯃꯈꯨꯠ ꯑꯗꯨꯅ ꯈꯠꯂꯒ ꯀꯧꯔꯛꯏ꯫ ꯑꯁꯨꯝꯅ ꯀꯧꯔꯛꯂꯕꯗ ꯅꯤꯡꯉꯥꯏꯗꯨꯅ ꯇꯨꯝꯂꯝꯕ ꯄꯥꯏꯇꯤ ꯑꯗꯨ ꯃꯃꯤꯠ ꯑꯗꯨꯗꯤ ꯆꯦꯠꯅ ꯎꯏꯁꯟ ꯇꯞꯅ ꯍꯧꯒꯠꯂꯛꯂꯝꯃꯤ꯫ ꯃꯍꯥꯛꯀꯤ ꯅꯝꯕꯨ, ꯃꯍꯥꯛꯅ ꯃꯣꯟꯈꯥꯡꯅꯔꯝꯕ ꯅꯝꯕꯨ ꯑꯗꯨꯁꯨ ꯃꯔꯦꯡꯕꯥꯅ ꯊꯣꯡꯒꯠꯂꯒ ꯑꯗꯨꯃꯛ ꯅꯨꯄꯤ ꯑꯗꯨꯅ ꯄꯨꯕ ꯃꯥꯏꯀꯩꯗ ꯆꯠꯈ꯭ꯔꯤ꯫ ꯆꯠꯈ꯭ꯔꯤꯕꯁꯤ ꯑꯇꯩ ꯃꯐꯝꯗ ꯅꯠꯇꯦ, ꯆꯥꯏꯕꯤ ꯂꯣꯛꯀꯤ ꯏꯁꯤꯡ ꯇꯨꯡꯐꯝ, ꯏꯁꯤꯡꯒꯤ ꯏꯇꯤꯜꯐꯝ ꯃꯗꯨꯒꯤ ꯃꯄꯥ ꯇꯝꯅ ꯑꯗꯨꯃꯛ ꯄꯥꯏꯇꯤ ꯑꯗꯨ ꯆꯤꯡꯗꯨꯅ ꯆꯦꯟꯗꯨꯅ ꯄꯨꯈꯤꯔꯝꯃꯤ꯫ ꯍꯧꯖꯤꯛꯇꯤ ꯅꯨꯃꯤꯠ ꯌꯨꯡꯕ 12ꯒꯤ ꯄꯨꯡꯐꯝ ꯍꯥꯏꯕꯗꯣ ꯌꯧꯁꯤꯜꯂꯛꯂꯝꯃꯤ꯫ ꯅꯥꯀꯜ ꯑꯃꯔꯣꯝꯗꯅ ꯀꯝꯗꯧꯔꯤ? ꯁꯤꯡꯁꯟꯒꯤ ꯃꯌꯨꯝꯗꯅꯤ꯫ ꯁꯤꯡꯁꯟ ꯑꯗꯨ ꯉꯁꯤꯗꯤ ꯑꯗꯨꯃꯛ ꯃꯃꯥꯅ ꯃꯄꯥꯜ ꯊꯣꯛꯄ ꯌꯥꯔꯣꯏ ꯍꯥꯏꯗꯅ ꯉꯁꯥꯏꯗꯒꯤ ꯊꯤꯡꯗꯨꯅ ꯂꯩꯔꯤ꯫ ꯀꯔꯤꯒꯨꯝꯕ ꯈꯨꯟꯖꯥ ꯑꯃꯠꯇꯅ ꯁꯥꯃꯤꯟ ꯐꯪꯈ꯭ꯔꯕꯗꯤ, ꯈꯖꯤꯛꯇ ꯐꯥꯎꯕ ꯆꯤꯡꯅꯈ꯭ꯔꯕꯗꯤ, ꯑꯃꯨꯛ ꯍꯟꯅ ꯌꯨꯝ ꯑꯁꯤꯗ ꯌꯦꯡꯁꯤꯟꯕ ꯂꯥꯛꯀꯅꯤ ꯍꯥꯏꯕꯁꯤ ꯃꯃꯥꯅ ꯈꯪꯕꯅ ꯊꯤꯡꯂꯤꯕꯅꯤ꯫ ꯑꯗꯨꯕꯨ ꯁꯤꯡꯁꯟ ꯑꯗꯨꯗꯤ ꯉꯁꯤꯒꯤ ꯅꯨꯃꯤꯠꯁꯨ ꯂꯥꯔꯉꯝ ꯑꯃꯗꯤ ꯃꯍꯥꯛꯀꯤ ꯃꯄꯥ ꯒꯥꯡꯇꯤ ꯑꯗꯨ ꯊꯕꯛ ꯁꯣꯏꯗꯅ ꯆꯠꯂꯝꯒꯅꯤ꯫ ꯈꯨꯗꯣꯡꯆꯥꯕꯗꯨ ꯂꯧꯔꯒꯦ ꯈꯟ ꯃꯃꯥꯅ ꯊꯤꯡꯂꯤꯕꯗꯨꯗꯒꯤ ꯃꯍꯥꯛꯅ ꯅꯥꯊꯩꯅꯕꯒꯤꯗꯃꯛ ꯀꯟꯅ ꯍꯣꯠꯅꯔꯝꯃꯤ꯫ ꯃꯃꯥꯅ ꯊꯕꯛ ꯏꯪꯈꯥꯡ ꯇꯧꯔꯤꯉꯩꯒꯤ ꯑꯁꯦꯡꯕ ꯇꯟꯖꯥ ꯂꯧ ꯍꯨꯠ ꯂꯩꯊꯣꯛꯂꯒ ꯃꯐꯤ ꯃꯔꯣꯜ ꯑꯃꯨꯕ ꯉꯥꯛꯇ ꯁꯦꯠꯂꯤ꯫ ꯃꯃꯥꯏ ꯄꯨꯝꯕ ꯈꯨꯝꯖꯤꯜꯂꯒ ꯃꯃꯤꯠ ꯈꯛꯇ ꯐꯥꯠꯂꯒ ꯃꯂꯤꯌꯥꯍꯣꯏꯒꯤ ꯃꯌꯨꯝ ꯇꯝꯅ ꯆꯠꯈ꯭ꯔꯤ꯫ ꯂꯥꯔꯉꯝꯒꯤ ꯃꯌꯨꯝꯗ ꯁꯤꯡꯁꯟꯒꯤ ꯃꯃꯥ ꯑꯗꯨꯁꯨ ꯈꯪꯍꯧꯗ꯭ꯔꯤ꯫ ꯃꯇꯝ ꯑꯁꯤꯃꯛꯇꯗ ꯅꯥꯀꯜ ꯑꯃꯔꯣꯝꯗꯅ ꯀꯝꯗꯧꯔꯤ? ꯃꯂꯤꯌꯥꯒꯤ ꯃꯌꯨꯝꯗꯅꯤ꯫ ꯂꯥꯔꯉꯝ ꯑꯗꯨ ꯊꯕꯛ ꯆꯠꯂꯨꯕꯗꯒꯤ ꯃꯁꯥ ꯅꯨꯡꯉꯥꯏꯇꯦ ꯍꯥꯏꯗꯨꯅ ꯉꯁꯤꯗꯤ ꯑꯃꯨꯛ ꯍꯜꯂꯛꯂꯒ ꯃꯌꯨꯝꯗ ꯂꯩꯔꯤꯉꯩꯒꯤ ꯇꯟꯖꯥꯅꯤ꯫ ꯑꯗꯨꯕꯨ ꯃꯇꯝ ꯑꯁꯤꯗ ꯃꯤꯐꯠꯇ ꯁꯤꯡꯁꯟ ꯑꯗꯨꯗꯤ ꯐꯤꯃꯨ ꯁꯦꯠꯂꯒ ꯃꯂꯤꯌꯥꯍꯣꯏꯒꯤ ꯃꯅꯤꯡ ꯑꯗꯣꯝꯗ ꯐꯥꯎꯖꯤꯜꯂꯛꯂꯝꯃꯤ꯫ ꯂꯥꯔꯉꯝ ꯑꯗꯨꯁꯨ ꯃꯕꯨꯛ ꯅꯨꯡꯉꯥꯏꯇꯦ, ꯃꯈꯣꯡ ꯍꯥꯝꯂꯨꯒꯦ ꯍꯥꯏꯗꯨꯅ ꯃꯅꯤꯡꯗ ꯆꯪꯂꯛꯄ ꯇꯟꯖꯥ ꯑꯁꯤꯗ ꯀꯅꯥꯒꯨꯝꯕ ꯃꯨꯁꯤꯟ ꯃꯨꯕ ꯑꯃ ꯃꯈꯣꯏꯒꯤ ꯃꯅꯤꯡꯒꯤ ꯁꯨꯛꯇꯛ ꯇꯧꯕ ꯀꯥꯆꯤꯜ ꯑꯗꯣꯝꯗ ꯂꯩꯁꯤꯟꯈꯤꯕꯒꯨꯝ ꯇꯧꯔꯤꯕꯗꯣ ꯍꯥꯏꯐꯦꯠ ꯎꯍꯧꯏ꯫ ꯃꯁꯥꯒ ꯉꯝꯗꯕꯅꯤ, ꯇꯨ ꯈ꯭ꯌꯥꯎ ꯆꯨꯡꯏ꯫ ꯍꯧꯖꯤꯛꯀꯤꯗꯨꯕꯨ ꯀꯅꯥꯅꯣ? ꯑꯩꯒꯤ ꯃꯤꯠ ꯑꯁꯤꯗ ꯃꯁꯦꯟ ꯃꯔꯥꯡ ꯑꯣꯏꯅ ꯎꯈ꯭ꯔꯤꯕꯗꯨꯕꯨ? ꯀꯥꯟꯅꯗꯦ, ꯂꯥꯏꯗꯤ ꯑꯣꯏꯔꯔꯣꯏ꯫ ꯅꯨꯡꯊꯤꯜꯒꯤ ꯃꯇꯝꯁꯤꯗꯕꯨ ꯆꯪꯁꯤꯜꯂꯒ ꯑꯃꯨꯛꯇ ꯌꯦꯡꯉꯨꯈꯤꯒꯦꯗ꯫ ꯑꯁꯨꯝꯅ ꯂꯥꯔꯉꯝ ꯑꯗꯨ ꯇꯟꯅ ꯇꯟꯅ ꯏꯪꯈꯣꯜ ꯑꯗꯨꯒꯤ ꯀꯥꯆꯤꯜ ꯑꯗꯣꯝꯗ ꯆꯪꯁꯤꯜꯂꯒ ꯌꯦꯡꯕꯗ ꯃꯨꯁꯤꯟ ꯃꯨꯕ ꯑꯃ ꯇꯥꯁꯤꯜꯂꯒ ꯀꯨꯜꯂꯒ ꯂꯩꯔꯝꯂꯤꯕꯗꯨ ꯎꯔꯤ꯫ ꯃꯗꯨ ꯎꯕꯗ ꯈꯪꯄ꯭ꯔꯦꯛ ꯈꯪ ꯈꯪꯂꯥꯎ ꯂꯥꯎꯏ꯫ ꯊꯪꯅꯕ ꯃꯤꯀꯨꯞꯇ ꯍꯧꯖꯤꯛꯇꯗ ꯃꯔꯨꯝꯗ ꯇꯥꯁꯤꯜꯂꯒ ꯂꯩꯔꯝꯕ ꯁꯤꯡꯁꯟ ꯑꯗꯨ ꯐꯨꯛ ꯂꯥꯎꯅ ꯍꯧꯒꯠꯂꯛꯂꯒ ꯈꯪꯍꯧꯗꯅ ꯃꯆꯤꯜꯗꯒꯤ, "ꯏꯇꯥꯎ, ꯏꯇꯥꯎ ꯂꯥꯔꯉꯝ, ꯑꯩꯅꯤ꯫" ꯑꯁꯨꯝꯅ ꯈꯪꯍꯥꯏ ꯈꯪꯖꯤꯟ ꯍꯥꯏꯗꯣꯔꯛꯏ꯫ ꯂꯥꯔꯉꯝꯁꯨ ꯈꯪꯂꯤ, ꯀꯧꯔꯛꯂꯤꯕꯁꯤ ꯃꯍꯥꯛꯀꯤ ꯃꯇꯥꯎ ꯁꯤꯡꯁꯟꯅꯤ ꯍꯥꯏꯕꯗꯣ꯫ ꯋꯥ ꯉꯥꯡꯕꯒ ꯅꯪꯗꯦ꯫ ꯃꯍꯥꯛꯇꯤ ꯃꯐꯝ ꯑꯁ꯭ꯋꯥꯏ ꯑꯁꯤꯗ ꯇꯥꯔꯝꯕ ꯄꯣꯠꯁꯛ ꯑꯃꯅ ꯊꯥꯔꯒ ꯍꯥꯠꯂꯒꯦ ꯈꯟ ꯃꯥꯏꯀꯩ ꯑꯀꯣꯏꯕꯗ ꯀꯣꯏꯅ ꯀꯣꯏꯅ ꯌꯦꯡꯉꯛꯏ꯫ ꯁꯤꯡꯁꯟꯁꯨ ꯚꯥꯞ ꯑꯣꯏꯔꯨꯗꯕꯅ ꯃꯆꯤꯜꯗꯒꯤ ꯍꯥꯏꯗꯣꯛꯈ꯭ꯔꯤꯕꯗꯨꯗ ꯀꯔꯤꯒꯨꯝꯕ ꯄꯟꯊꯗꯨꯅ ꯂꯩꯔꯕꯗꯤ ꯈꯨꯗꯣꯡꯊꯤꯕ ꯇꯥꯔꯦ ꯈꯟ ꯅꯪꯍꯧꯔꯣꯏ ꯃꯇꯥꯒꯨꯝ ꯃꯅꯤꯡ ꯑꯗꯨ ꯐꯥꯎꯗꯣꯛꯂꯒ ꯂꯧꯕꯨꯛ ꯑꯗꯣꯝꯗ ꯑꯗꯨꯃꯛ ꯆꯦꯟꯈ꯭ꯔꯤ꯫ ꯍꯟꯗꯛ ꯆꯦꯜꯂꯤꯕꯁꯤꯗꯤ ꯃꯌꯨꯝꯗ ꯍꯟꯖꯤꯜꯂꯔꯣꯏꯒꯦ ꯈꯟꯅ ꯆꯦꯜꯂꯤꯕꯅꯤ꯫ ꯑꯗꯨꯕꯨ ꯐꯅꯌꯥꯝ ꯁꯥꯡꯅ ꯆꯦꯜꯂꯕꯗ ꯑꯃꯨꯛꯁꯨ ꯃꯌꯨꯝꯗ ꯍꯟꯖꯤꯟꯗ꯭ꯔꯕꯗꯤ ꯀꯗꯥꯏꯗ ꯆꯠꯀꯅꯤ ꯈꯟ, ꯃꯃꯥꯡꯒꯤ ꯃꯇꯝꯗ ꯂꯝꯗ ꯂꯩꯔꯨꯕꯒꯤ ꯈꯨꯊꯤꯈꯤꯕꯗꯨ ꯅꯤꯡꯁꯤꯡ ꯃꯌꯨꯝꯗ ꯑꯃꯨꯛ ꯂꯣꯟꯅ ꯍꯟꯖꯤꯟꯈ꯭ꯔꯤ꯫ ꯃꯃꯥꯅ ꯍꯥꯏꯕꯗꯨ ꯏꯟꯖꯔꯝꯂꯕꯗꯤ ꯉꯁꯤ ꯈꯨꯊꯤꯔꯤꯕꯁꯤ ꯈꯨꯊꯤꯔꯝꯂꯣꯏ ꯍꯥꯏꯗꯨꯅ ꯃꯊꯟꯇ ꯊꯃꯣꯏ ꯈꯨꯇꯨꯝ ꯁꯨꯖꯩ꯫ ꯇꯨꯃꯤꯟꯅ ꯆꯪꯈ꯭ꯔꯤ꯫ ꯑꯗꯨꯒ ꯃꯍꯥꯛꯀꯤ ꯀꯥꯡ ꯃꯈꯥꯗ ꯂꯩꯅꯨꯡꯗ ꯀꯥ ꯑꯃ ꯇꯧꯊꯣꯛꯂꯒ ꯁꯥꯔꯤꯕꯗꯨ ꯃꯗꯨꯗ ꯆꯪꯁꯤꯜꯂꯒ ꯂꯣꯠꯇꯨꯅ ꯂꯩꯈꯤꯔꯝꯃꯤ꯫ ꯑꯃꯔꯣꯝꯗ ꯂꯥꯔꯉꯝ ꯑꯗꯨꯗꯤ ꯃꯅꯤꯡ ꯃꯌꯥ ꯑꯗꯨꯗ ꯀꯣꯏꯌꯦꯡ ꯌꯦꯡꯂꯝꯂꯒ ꯁꯤꯡꯁꯟꯅ ꯐꯥꯎꯗꯣꯛꯂꯒ ꯆꯦꯟꯈꯤꯕꯗꯨ ꯃꯍꯥꯛꯇꯤ ꯇꯁꯦꯡꯅ ꯎꯍꯧꯗ꯭ꯔꯤ꯫ ꯅꯨꯡ ꯂꯩꯇꯨꯝ ꯆꯩꯇꯨꯞ ꯎꯇꯨꯞ ꯊꯤꯔꯤꯉꯩꯗ ꯃꯍꯥꯛꯅ ꯎꯇꯨꯞ ꯑꯃ ꯄꯥꯏ ꯂꯩꯈꯠꯂꯛꯄꯗ ꯂꯩꯔꯝꯗꯕꯅꯤ꯫ ꯍꯧꯖꯤꯛꯀꯤꯗꯨꯕꯨ ꯀꯗꯥꯏꯗ ꯆꯠꯈ꯭ꯔꯕꯅꯣ? ꯃꯗꯨꯒꯤ ꯍꯨꯔꯥꯟꯕꯗꯣ꯫ ꯊꯦꯡꯅꯍꯧꯔꯤꯉꯩꯁꯤꯗ ꯍꯥꯠꯇꯣꯛꯀꯦꯗ꯫ ꯃꯁꯤ ꯃꯔꯨꯝꯗꯒ ꯂꯩꯁꯤꯟꯈ꯭ꯔꯤꯕ ꯖꯥꯠꯂꯥ? ꯑꯁꯤ ꯍꯥꯏꯗꯨꯅ ꯂꯥꯔꯉꯝ ꯃꯅꯤꯡ ꯃꯌꯥ ꯑꯗꯨꯗ ꯃꯆꯤꯜꯗ ꯀꯟꯅ ꯀꯟꯅ ꯂꯥꯎꯗꯨꯅ, "ꯍꯨꯔꯥꯟꯕ ꯊꯣꯛꯂꯧ, ꯍꯨꯔꯥꯟꯕ ꯊꯣꯛꯂꯧ" ꯍꯥꯏꯗꯨꯅ ꯀꯣꯏꯊꯤ ꯊꯤꯔꯝꯃꯤ꯫ ꯊꯤꯕ ꯌꯥꯕ ꯊꯤꯔꯕꯁꯨ ꯐꯪꯗꯦ꯫ ꯃꯍꯥꯛꯅ ꯂꯥꯎꯕꯒꯤ ꯃꯈꯣꯜ ꯇꯥꯕꯗ ꯃꯃꯥ ꯑꯃꯗꯤ ꯃꯂꯤꯌꯥꯗꯁꯨ ꯊꯣꯔꯛꯂꯒ ꯍꯪꯉꯤ꯫ ꯑꯗꯨ ꯃꯈꯣꯏꯒꯤ ꯃꯐꯝꯗꯗꯤ ꯑꯁꯦꯡꯕ ꯋꯥ ꯑꯗꯨ ꯍꯥꯏꯗꯣꯛꯂꯝꯗꯦ꯫ ꯊꯤꯔꯕꯁꯨ ꯐꯪꯗ꯭ꯔꯕꯗꯨ ꯎꯄꯥꯏ ꯂꯩꯇꯦ꯫ ꯁꯧꯔꯥꯡꯅꯅ ꯑꯗꯨꯃꯛ ꯏꯃꯨꯡꯗ ꯆꯪꯈ꯭ꯔꯤ꯫ ꯅꯥꯀꯜ ꯑꯃꯔꯣꯝꯗꯅ ꯀꯝꯗꯧꯔꯤ? ꯃꯇꯝ ꯑꯁꯤꯃꯛꯇꯗ ꯑꯃꯣꯔꯦꯡꯒꯤ ꯃꯧꯄ꯭ꯋꯥ ꯅꯤꯄꯥ ꯑꯃꯗꯤ ꯃꯧꯄ꯭ꯋꯥ ꯅꯤꯄꯥꯗꯨꯒꯤ ꯃꯔꯨꯞ ꯂꯣꯏꯁꯤꯡꯒ ꯑꯃꯥꯏꯕꯤ ꯁꯨꯟꯗꯔꯤ ꯀꯧꯕ ꯈꯨꯜ ꯑꯔꯥꯞꯄꯗ ꯆꯠꯈꯤꯕꯗꯣ ꯍꯧꯖꯤꯛꯇꯗ ꯃꯈꯣꯏꯅ ꯂꯥꯛꯂꯤꯕ ꯈꯨꯜ ꯑꯗꯨ ꯌꯧꯔꯛꯂꯤ꯫ ꯈꯨꯜ ꯑꯁꯤ ꯃꯉꯥ ꯇꯔꯨꯛ ꯈꯛꯇ ꯂꯥꯟꯅꯕ ꯑꯣꯏꯔꯝꯗ꯭ꯔꯤ, 10ꯃꯨꯛ ꯂꯥꯟꯅꯕ ꯑꯣꯏꯔꯝꯃꯤ꯫ ꯈꯨꯜ ꯑꯁꯤ ꯌꯧꯔꯛꯄꯗ ꯃꯁꯥꯁꯤꯡ ꯑꯗꯨ ꯄꯣꯞ ꯄꯣꯞ ꯇꯥꯏ꯫ ꯅꯨꯡꯊꯤꯜ ꯅꯨꯃꯤꯗꯥꯡ ꯋꯥꯏꯔꯝꯒꯤ ꯃꯇꯝ ꯑꯣꯏꯁꯤꯜꯂꯛꯂꯤ꯫ ꯃꯈꯣꯏꯅ ꯈꯨꯜ ꯑꯁꯤ ꯌꯧꯔꯛꯄꯗ ꯈꯨꯜꯒꯤ ꯈꯨꯟꯖꯤꯟꯗ ꯊꯦꯡꯅꯕ ꯅꯨꯄꯤ ꯅꯍꯥ ꯑꯃꯗ ꯑꯃꯥꯏꯕꯤ ꯁꯨꯟꯗꯔꯤꯒꯤ ꯃꯌꯨꯝꯗꯨ ꯇꯥꯛꯎ ꯍꯥꯏꯗꯨꯅ ꯀꯣꯏꯍꯪ ꯍꯪꯉꯤ꯫ ꯑꯗꯨꯕꯨ ꯊꯦꯡꯅꯕ ꯃꯤꯑꯣꯏ ꯑꯃꯠꯇꯅ ꯑꯐ ꯅꯨꯡꯉꯥꯏꯅ ꯐꯖꯅ ꯑꯃꯠꯇ ꯄꯥꯎꯈꯨꯝꯂꯛꯇꯦ꯫ ꯑꯃꯥꯏꯕꯤ ꯁꯨꯟꯗꯔꯤ ꯄꯟꯕꯗ ꯃꯇꯤꯟ ꯊꯨꯏ ꯊꯨꯏ ꯁꯤꯠꯂꯤ꯫ ꯂꯩꯊꯣꯛꯅꯔꯒ ꯆꯠꯅꯈꯤꯕ ꯉꯥꯛꯇꯅꯤ꯫ ꯃꯔꯝ ꯐꯅ ꯍꯪꯂꯕꯁꯨ ꯍꯥꯏꯌꯨ ꯌꯥꯗꯦ꯫ ꯁꯧꯔꯥꯡꯅꯕ ꯃꯥꯏꯊꯣꯡ ꯄꯨꯏ꯫ ꯈꯨꯟꯖꯥ ꯃꯤꯌꯥꯝ ꯑꯗꯨ ꯃꯥꯏꯊꯣꯡꯁꯤꯡ ꯑꯗꯨ ꯎꯕꯗ ꯑꯃꯨꯔꯦꯡꯒꯤ ꯃꯧꯄ꯭ꯋꯥ ꯅꯤꯄꯥ ꯆꯝꯄ꯭ꯔꯥ ꯊꯥꯕ ꯑꯗꯨꯅ ꯂꯥꯛꯃꯤꯟꯅꯔꯤꯕ ꯃꯔꯨꯞ ꯑꯅꯤ ꯑꯗꯨꯕꯨ ꯌꯦꯡ ꯑꯁꯨꯝꯅ ꯍꯥꯏꯔꯛꯏ, "ꯏꯇꯥꯎ, ꯑꯩꯈꯣꯏꯅ ꯑꯃꯥꯏꯕꯤ ꯁꯨꯟꯗꯔꯤ ꯄꯟꯕꯗ ꯈꯨꯟꯖꯥ ꯃꯤꯌꯥꯝ ꯑꯁꯤꯅ ꯑꯐ ꯅꯨꯡꯉꯥꯏꯒꯤ ꯃꯤꯠꯌꯦꯡ ꯑꯃꯠꯇꯁꯨ ꯌꯦꯡꯗꯦ꯫ ꯑꯩꯈꯣꯏꯕꯨ ꯇꯔꯥꯝ ꯇꯔꯥꯝ ꯑꯣꯛꯄꯒꯤ ꯃꯍꯨꯠꯇ ꯑꯩꯈꯣꯏꯕꯨ ꯁꯧꯔꯥꯡꯅꯅ ꯌꯦꯡꯂꯤꯕꯁꯤꯕꯨ, ꯃꯁꯤꯕꯨ ꯃꯔꯝꯒ ꯂꯩꯔꯝꯂꯣꯏꯗ꯭ꯔꯅꯤ? ꯏꯇꯥꯎ, ꯑꯃꯥꯏꯕꯤ ꯁꯨꯟꯗꯔꯤꯒꯤ ꯃꯔꯝꯗꯤ ꯅꯍꯥꯛꯅ ꯄꯥꯎ ꯑꯗꯨ ꯄꯨꯔꯛꯄꯅꯤ, ꯑꯇꯩ ꯀꯔꯤ ꯀꯔꯤ ꯃꯔꯝꯗꯤ ꯈꯪꯏ? ꯆꯝꯄ꯭ꯔꯥ ꯊꯥꯕꯒ ꯂꯥꯛꯃꯤꯟꯅꯔꯤꯕ ꯃꯍꯥꯛꯀꯤ ꯃꯔꯨꯞ ꯑꯃꯅ ꯍꯥꯏꯔꯛꯏ, ꯏꯇꯥꯎ, ꯑꯩ ꯈꯤꯇꯪꯗꯤ ꯈꯧꯇꯛ ꯆꯥꯏ ꯍꯥꯏꯕꯁꯤ, ꯑꯗꯨꯕꯨ ꯏꯇꯥꯎꯅ ꯆꯠꯇꯕ ꯌꯥꯗꯦ ꯍꯥꯏꯕꯗꯨꯗ ꯂꯥꯛꯂꯤꯕꯁꯤꯅꯤ꯫ ꯑꯃꯥꯏꯕꯤ ꯁꯨꯟꯗꯔꯤ ꯑꯗꯣ ꯃꯗꯨ ꯃꯈꯣꯏꯒꯤ ꯈꯨꯜ ꯑꯁꯤꯗ ꯑꯐ ꯅꯨꯡꯉꯥꯏꯒꯤ ꯊꯕꯛ ꯑꯃꯠꯇ ꯇꯧꯗꯦ, ꯄꯣꯠꯁꯦꯝ ꯅꯨꯡꯁꯦꯝ ꯇꯧꯗꯨꯅ ꯃꯤꯑꯣꯏꯁꯤꯡꯒꯤ ꯏꯃꯨꯡ ꯃꯅꯨꯡ ꯑꯣꯠꯇꯨꯅ ꯊꯝꯃꯤ ꯍꯥꯏꯕꯁꯤꯃꯗꯤ ꯃꯁꯤ ꯀꯛꯐꯗ꯭ꯔꯕ ꯋꯥꯅꯤ꯫ ꯑꯗꯨꯕꯨ ꯏꯇꯥꯎꯅ ꯍꯥꯏꯃꯟꯕꯗꯒꯤ ꯋꯥꯁꯤꯡ ꯑꯁꯤ ꯆꯤꯟ ꯅꯝꯖꯔꯒ ꯏꯇꯥꯎꯒꯤ ꯇꯨꯡ ꯏꯜꯂꯛꯂꯤꯕꯁꯤꯅꯤ꯫ ꯃꯇꯥꯎ ꯑꯃ ꯑꯗꯨꯅ ꯑꯃꯨꯛ ꯍꯥꯏꯔꯛꯏ, ꯐꯔꯦ ꯏꯇꯥꯎ, ꯃꯍꯥꯛꯅ ꯐꯕ ꯇꯧꯔꯕꯁꯨ ꯐꯠꯇꯕ ꯇꯧꯔꯕꯁꯨ ꯑꯩꯈꯣꯏꯗꯤ ꯃꯍꯥꯛꯄꯨ ꯎꯅꯒꯅꯤ ꯂꯥꯛꯂꯕꯅꯤ, ꯎꯅꯗꯅꯗꯤ ꯍꯜꯂꯣꯏꯁꯤ꯫ ꯂꯥꯛꯑꯣ, ꯆꯠꯂꯁꯤ ꯂꯥꯛꯑꯣ꯫ ꯑꯩꯈꯣꯏ ꯊꯣꯡꯒꯥꯜ ꯑꯗꯨ ꯌꯦꯡꯂ ꯌꯦꯡꯂꯒ ꯆꯠꯁꯤ꯫ ꯊꯦꯡꯅꯕ ꯃꯤꯄꯨꯝ ꯈꯨꯗꯤꯡꯃꯛ ꯍꯪꯁꯤ꯫ ꯈꯨꯝꯃꯛꯇ꯭ꯔꯕꯁꯨ ꯑꯩꯈꯣꯏꯗ ꯑꯃꯥꯡꯕ ꯂꯩꯇꯦꯅ꯫ ꯀꯔꯤꯒꯨꯝꯕ ꯈꯨꯝꯃꯛꯄ ꯃꯤꯑꯣꯏ ꯑꯃꯗꯤ ꯁꯣꯏꯗꯅ ꯌꯥꯎꯔꯛꯀꯅꯤ꯫ ꯂꯥꯛꯑꯣ ꯏꯇꯥꯎ, ꯃꯇꯝꯁꯦ ꯊꯦꯡꯖꯤꯟꯈꯤꯅꯕꯅꯤ꯫ ꯉꯁꯤꯃꯛ ꯃꯍꯥꯛꯀ ꯂꯣꯏꯅꯅ ꯍꯟꯈꯤꯕꯅ ꯐꯠꯇꯕ꯭ꯔꯅꯤ? ꯑꯁꯨꯝꯅ ꯍꯥꯏꯗꯨꯅ ꯃꯈꯣꯏ ꯑꯍꯨꯝ ꯇꯨꯡꯗ ꯃꯥꯡꯗ ꯑꯃꯥꯏꯕꯤ ꯁꯨꯟꯗꯔꯤ ꯑꯗꯨꯕꯨ ꯊꯤꯕ ꯈꯨꯜ ꯑꯁꯤꯒꯤ ꯁꯔꯥꯁꯟꯅ ꯊꯤꯕ ꯍꯧꯔꯛꯏ꯫ ꯃꯃꯩꯊꯪꯗꯗꯤ ꯃꯈꯣꯏꯅ ꯍꯪꯕ ꯌꯥꯕ ꯍꯪꯂꯕꯗ ꯄꯪꯇꯛ ꯁꯨꯇꯛ ꯇꯧꯕ ꯑꯉꯥꯡ ꯃꯆꯥ ꯆꯍꯤ 12ꯒ ꯁꯨꯕ ꯅꯤꯄꯥ ꯃꯆꯥ ꯑꯃ ꯊꯦꯡꯅꯔꯦ꯫ ꯑꯉꯥꯡ ꯑꯗꯨꯗ ꯑꯃꯥꯏꯕꯤ ꯁꯨꯟꯗꯔꯤꯒꯤ ꯃꯌꯨꯝ ꯑꯗꯨ ꯇꯥꯛꯎ ꯍꯥꯏꯗꯨꯅ ꯍꯥꯏꯕꯗ, ꯑꯉꯥꯡ ꯑꯗꯨ ꯏꯍꯥꯟ ꯍꯥꯟꯕꯗꯗꯤ ꯃꯄꯤ ꯇꯥꯅ ꯄꯦꯗꯨꯅ ꯀꯞꯄꯤ꯫ ꯑꯗꯨ ꯃꯈꯣꯏꯅ ꯅꯝꯗꯨꯅ ꯍꯪꯕꯗꯒꯤ ꯑꯃꯥꯏꯕꯤ ꯁꯨꯟꯗꯔꯤꯒꯤ ꯃꯌꯨꯝ ꯑꯗꯨ ꯀꯣꯟꯅ ꯊꯪꯗꯗꯤ ꯍꯥꯏꯗꯣꯔꯛꯂꯤ꯫ ꯑꯉꯥꯡ ꯑꯗꯨꯅ ꯍꯥꯏꯔꯛꯂꯤꯕ ꯃꯄꯥ ꯑꯗꯨꯗꯤ ꯏꯁꯨꯛ ꯁꯨꯛꯏ꯫ ꯍꯦꯛ ꯌꯦꯡꯕꯗ ꯇꯨꯒ ꯆꯨꯡꯕ ꯃꯐꯝ ꯑꯃꯗꯤ ꯑꯣꯏꯔꯤ꯫ ꯇꯥꯏꯕꯪ ꯀꯅꯥꯁꯨ ꯂꯩꯇꯕ ꯏꯁꯨꯛ ꯁꯨꯛꯄ ꯏꯪꯈꯣꯜ ꯑꯃꯒ ꯑꯝꯍꯥꯅꯤ꯫ ꯑꯔꯤꯕ ꯁꯪꯒꯥ ꯌꯨꯝꯁꯥ ꯑꯃꯁꯨ ꯆꯥꯎꯅ ꯁꯥꯔꯒ ꯂꯩꯔꯤꯕ ꯑꯉꯥꯡ ꯑꯗꯨꯕꯨ ꯅꯨꯡꯁꯤꯕ ꯋꯥꯍꯩ ꯋꯥꯇꯥ ꯀꯌꯥꯒ ꯂꯣꯏꯅꯅ ꯊꯦꯝꯖꯤꯟꯕꯤꯔꯝꯂꯒ ꯃꯈꯣꯏ ꯑꯍꯨꯝ ꯑꯗꯨ ꯁꯨꯟꯗꯔꯤꯒꯤ ꯃꯌꯨꯝꯅꯤ ꯍꯥꯏꯗꯨꯅ ꯇꯥꯛꯂꯛꯂꯤꯕ ꯃꯐꯝ ꯑꯗꯨ ꯇꯝꯅ ꯆꯪꯉꯛꯏ꯫ ꯑꯉꯛꯄꯒꯤ ꯃꯇꯧꯅꯤ꯫ ꯇꯥꯏꯕꯪ ꯃꯤꯑꯣꯏ ꯑꯃꯠꯇ ꯂꯩꯇꯕꯒꯤ ꯃꯑꯣꯡꯅꯤ꯫ ꯁꯨꯃꯥꯡ ꯊꯤꯂꯣꯡ ꯑꯃꯗꯤ ꯆꯥꯎꯔꯕ ꯏꯪꯈꯣꯜ ꯑꯗꯨ ꯋꯥꯡꯂ ꯋꯥꯡꯂꯕ ꯁꯪꯕꯥꯅꯔꯕ ꯅꯥꯄꯤ ꯀꯌꯥꯅ ꯂꯩꯇꯦꯡꯏ꯫ ꯌꯨꯝ ꯑꯗꯨꯁꯨ ꯀꯣꯛꯐꯥꯏ ꯀꯥꯔꯤ꯫ ꯁꯨꯃꯥꯡ ꯃꯥꯡꯒꯣꯜ ꯄꯨꯝꯕꯗꯨꯁꯨ ꯏꯁꯪꯅ ꯄꯨꯡꯁꯪ ꯁꯪꯅ ꯀꯥꯏ꯫ ꯃꯤꯑꯣꯏ ꯑꯃ ꯂꯩꯔꯝꯒꯅꯤ ꯍꯥꯏꯕꯒꯤ ꯊꯥꯖꯕꯒꯤ ꯋꯥꯡꯃꯗꯅꯤ ꯃꯈꯣꯏ ꯑꯍꯨꯝꯅ ꯆꯪꯂꯛꯂꯤꯕꯁꯤ꯫ ꯆꯝꯄ꯭ꯔꯥ ꯊꯥꯕꯅ, "ꯏꯔꯩ ꯏꯇꯥꯎ, ꯃꯁꯤꯗꯤ ꯃꯤ ꯂꯩꯅꯗ꯭ꯔꯕ, ꯂꯥꯏ ꯇꯤꯟꯒ ꯌꯥꯝꯅ ꯂꯩꯔꯝꯒꯗꯕ ꯌꯨꯝꯕꯨ ꯃꯥꯜꯂꯤꯗ꯫ ꯌꯦꯡꯉꯨꯅꯦ, ꯁꯨꯃꯥꯡ ꯃꯥꯡꯒꯣꯜ ꯑꯁꯤꯅ ꯑꯃꯥꯏꯕꯤ ꯁꯨꯟꯗꯔꯤꯅꯕꯨ ꯂꯩꯔꯕꯗꯤ ꯑꯁꯨꯝꯅ ꯃꯣꯠꯄ ꯍꯧꯅꯕ꯭ꯔꯅꯤ? ꯑꯩꯗꯤ ꯊꯥꯖꯗꯦ, ꯍꯜꯍꯧꯕꯅ ꯐꯒꯗꯕ ꯃꯥꯜꯂꯤꯗ ꯏꯇꯥꯎ꯫" ꯃꯃꯥꯟꯅꯕ ꯑꯃꯅ ꯍꯥꯏꯔꯛꯏ, "ꯍꯦꯔꯥ ꯏꯇꯥꯎ, ꯑꯉꯥꯡ ꯑꯗꯨꯅ ꯇꯥꯛꯂꯛꯂꯤꯕꯗꯣ ꯄꯨꯛꯆꯦꯜ ꯁꯦꯡꯅ ꯇꯥꯛꯂꯛꯄꯁꯨ ꯃꯥꯜꯂꯤ꯫ ꯀꯧꯔꯒꯗꯗꯤ ꯌꯦꯡꯁꯤꯁꯦ꯫ ꯌꯨꯝ ꯑꯁꯤꯕꯨ ꯑꯃꯥꯏꯕꯤ ꯁꯨꯟꯗꯔꯤꯒꯤ ꯌꯨꯝꯂꯥ? ꯑꯃꯥꯏꯕꯤ ꯁꯨꯟꯗꯔꯤ ꯂꯩꯕ꯭ꯔꯣ? ꯂꯩꯔꯕꯗꯤ ꯑꯃꯨꯛꯇ ꯊꯣꯛꯄꯤꯔꯛꯎ꯫ ꯑꯩꯈꯣꯏ ꯑꯃꯥꯏꯕꯤ ꯅꯍꯥꯛꯄꯨ ꯎꯅꯕ ꯂꯥꯛꯂꯤ꯫" ꯑꯁꯨꯝꯅ ꯃꯇꯥꯎ ꯑꯁꯤꯅ ꯍꯟꯖꯤꯟ ꯍꯟꯖꯤꯟ ꯀꯧꯔꯛꯂꯕꯗ, ꯃꯃꯩ ꯊꯪꯗꯗꯤ ꯁꯣꯟꯗꯝ ꯅꯥꯟꯗꯝꯕ ꯍꯅꯨꯁꯤꯡꯗ ꯆꯜꯂꯕꯤ ꯍꯅꯨꯕꯤ ꯑꯃꯈꯛ ꯁꯦꯛꯂꯤ ꯁꯦꯛꯂꯤ ꯆꯩꯁꯨ ꯃꯆꯥ ꯑꯃꯈꯛ ꯁꯨꯗꯨꯅ ꯊꯣꯔꯛꯂꯝꯃꯤ꯫ ꯍꯅꯨꯕꯤ ꯑꯗꯨꯒꯤ ꯃꯇꯧꯗꯨ ꯎꯕꯗ ꯃꯈꯣꯏ ꯑꯍꯨꯝ ꯑꯗꯨ ꯈꯪꯄ꯭ꯔꯦꯛ ꯈꯪ ꯇꯨꯡꯂꯣꯝꯗ ꯈꯣꯡꯐꯝ ꯑꯅꯤ ꯑꯍꯨꯝꯗꯤ ꯍꯜꯂꯤ꯫ ꯍꯅꯨꯕꯤ ꯑꯗꯨ ꯆꯥꯗꯕꯅ ꯌꯥꯡ ꯄꯛꯁꯤꯜꯂꯤ꯫ ꯃꯃꯥꯏ ꯃꯃꯤꯠ ꯄꯨꯝꯕꯗꯨ ꯁꯔꯨꯒꯤ ꯁꯔꯨ ꯉꯥꯛꯇ ꯉꯥꯏꯔꯤ꯫ ꯌꯥꯝꯅ ꯆꯣꯛꯊꯔꯕ ꯈꯣꯟꯖꯦꯜ ꯑꯃꯗ ꯑꯁꯨꯝꯅ ꯄꯥꯎꯈꯨꯝꯂꯛꯂꯝꯃꯤ꯫ "ꯑꯦ, ꯍꯩ ꯅꯨꯄꯥ ꯃꯆꯥ ꯁꯥ, ꯅꯈꯣꯏꯅ ꯌꯨꯝ ꯑꯁꯤꯗ ꯂꯥꯛꯂꯤꯕꯁꯤꯕꯨ ꯀꯔꯤ ꯊꯧꯕꯨ ꯂꯩꯔꯕꯒꯦꯅꯦ? ꯆꯠꯂꯣ, ꯆꯠꯂꯣ, ꯉꯥꯏꯍꯥꯛꯇ ꯉꯥꯏꯔꯦ ꯅꯈꯣꯏ ꯑꯋꯥ ꯑꯅꯥ ꯇꯥꯒꯗꯕ꯫ ꯃꯍꯥꯛ ꯊꯣꯛꯂꯛꯇ꯭ꯔꯤꯉꯩꯗ ꯆꯠꯍꯧꯔꯣ, ꯆꯠꯂꯣ꯫ ꯑꯃꯥꯏꯕꯤ ꯁꯨꯟꯗꯔꯤꯒꯤ ꯌꯨꯝꯅꯤꯅꯦ ꯍꯦ ꯁꯤ꯫ ꯅꯈꯣꯏꯅ ꯀꯔꯤ ꯅꯇꯤꯛ ꯂꯩꯗꯅ ꯃꯍꯥꯛꯄꯨ ꯎꯅꯕ ꯂꯥꯛꯂꯤꯕꯅꯣ? ꯆꯠꯂꯨꯅꯦꯍꯦ, ꯅꯄꯥꯏ ꯌꯥꯏ ꯃꯤ ꯃꯆꯥꯁꯤꯡ ꯑꯁꯤꯗꯤ꯫" ꯑꯁꯤ ꯍꯥꯏꯔꯒ ꯍꯅꯨꯕꯤ ꯃꯍꯥꯛꯀꯤ ꯄꯤꯛꯇꯛ ꯆꯦꯟꯇꯛ ꯄꯥꯏꯔꯤꯕ ꯂꯤꯆꯩ ꯑꯗꯨ ꯋꯥꯡꯅ ꯊꯥꯡꯒꯠꯂꯒ ꯂꯥꯛꯇꯅ ꯂꯪꯉꯛꯏ꯫ ꯃꯈꯣꯏ ꯑꯍꯨꯝ ꯑꯗꯨꯗꯤ ꯀꯤꯕꯣꯏ ꯄꯥꯈꯠꯄꯣꯏ ꯇꯨꯡ ꯍꯟꯅ ꯍꯜꯂꯤ, ꯁꯨꯃꯥꯡ ꯃꯇꯣꯜ ꯑꯗꯣꯝꯗ ꯆꯣꯡꯊꯣꯔꯛꯂꯝꯃꯤ꯫ ꯑꯗꯨꯒ ꯍꯥꯏꯗꯕꯗꯤ ꯌꯥꯗꯦ, ꯍꯥꯏꯔꯗꯤ ꯍꯥꯏꯔꯒꯦ ꯃꯇꯥꯒꯨꯝ ꯑꯁꯨꯝꯅ ꯆꯝꯄ꯭ꯔꯥ ꯊꯥꯕꯅ, "ꯑꯕꯣꯛ, ꯑꯩꯈꯣꯏꯅ ꯂꯥꯛꯂꯤꯕꯁꯤ ꯃꯤꯒꯤ ꯄꯣꯠꯁꯦꯝ ꯇꯧꯕꯤꯌꯨ ꯍꯥꯏꯗꯨꯅ ꯂꯥꯛꯄ ꯅꯠꯇꯦ꯫ ꯑꯅꯥ ꯑꯌꯦꯛ ꯁꯥꯊꯤꯕ ꯑꯃ ꯌꯥꯎꯕꯗꯒꯤ ꯃꯍꯥꯛꯀꯤ ꯃꯇꯦꯡ ꯌꯥꯎꯗ꯭ꯔꯕꯗꯤ ꯎꯄꯥꯏ ꯂꯩꯇ꯭ꯔꯗꯅ ꯑꯩꯈꯣꯏ ꯂꯥꯛꯆꯔꯤꯕꯁꯤꯅꯤ꯫ ꯌꯥꯔꯕꯗꯤ ꯑꯃꯥꯏꯕꯤ ꯁꯨꯟꯗꯔꯤ ꯑꯗꯣ ꯑꯃꯨꯛꯇ ꯎꯅꯖꯈꯤꯒꯦ, ꯀꯧꯊꯣꯛꯄꯤꯔꯛꯎꯗꯣ꯫" ꯑꯁꯨꯝꯅ ꯆꯝꯄ꯭ꯔꯥ ꯊꯥꯕꯅ ꯅꯝꯍꯥꯏ ꯍꯥꯏꯔꯛꯄꯗ ꯍꯅꯨꯕꯤ ꯑꯗꯨꯁꯨ ꯂꯥꯡꯒꯅꯨ, ꯋꯥ ꯃꯈꯥ ꯇꯥꯔꯛꯀꯅꯨ ꯍꯥꯏꯕꯒꯤ ꯃꯇꯥꯒꯨꯝ ꯃꯆꯤꯜ ꯑꯗꯨꯗ ꯃꯈꯨꯠ ꯑꯗꯨ ꯊꯝꯃꯤ꯫ ꯑꯁꯨꯝꯅ ꯂꯩꯔꯤꯉꯩꯗ ꯋꯥꯡ ꯆꯥꯎꯔꯕꯤ, ꯃꯨꯅ ꯂꯪꯂꯕꯤ, ꯃꯁꯝ ꯃꯔꯨ ꯑꯗꯨꯅ ꯏꯈꯣꯏ ꯈꯣꯏꯔꯒ ꯏꯐꯥ ꯐꯥꯕꯤ, ꯃꯃꯤꯠ ꯅꯤꯄꯥꯜ ꯑꯗꯨ ꯃꯨꯁꯤꯟ ꯃꯨꯅ ꯃꯩꯇꯥꯟ ꯌꯦꯛꯄꯤ ꯅꯨꯄꯤ ꯑꯃꯈꯛ ꯊꯣꯔꯛꯂꯤꯕꯗꯨ ꯎꯔꯤ꯫ ꯅꯨꯄꯤ ꯑꯗꯨ ꯍꯦꯛ ꯌꯦꯡꯕꯗ ꯍꯤꯡꯆꯥ ꯌꯥꯏꯇꯝꯕ ꯑꯃꯒꯨꯝꯕꯅꯅꯤ꯫ ꯃꯈꯨꯠ ꯑꯗꯨꯗꯁꯨ ꯌꯥꯝꯅ ꯆꯥꯎꯔꯕ ꯊꯥꯡꯁꯥꯡ ꯑꯃꯈꯛ ꯄꯥꯏ꯫ ꯄꯔꯞ ꯄꯔꯞ ꯊꯣꯛꯂꯛꯏ꯫ ꯃꯃꯤꯠ ꯑꯗꯨꯅ ꯏꯔꯥꯎ ꯔꯥꯎ, ꯀꯣꯔꯣꯛ ꯀꯣꯔꯣꯛ ꯑꯣꯜꯂꯒ ꯃꯈꯣꯏ ꯑꯍꯨꯝ ꯇꯝꯅ ꯌꯦꯡꯉꯛꯂꯤꯕ꯫ ꯊꯪꯅꯕ ꯃꯤꯀꯨꯞꯇ ꯊꯣꯔꯛꯂꯤꯕ ꯅꯨꯄꯤ ꯑꯗꯨꯅ ꯑꯁꯨꯝꯅ ꯃꯈꯣꯏ ꯑꯍꯨꯝꯕꯨ ꯌꯦꯡ ꯃꯃꯤꯠ ꯑꯗꯨ ꯁꯥꯡꯗꯣꯛꯂꯒ ꯍꯥꯏꯔꯛꯂꯝꯃꯤ, "ꯍꯥꯏ, ꯅꯈꯣꯏ ꯑꯍꯨꯝꯅ ꯑꯩꯒꯤ ꯌꯨꯝꯗ ꯂꯥꯛꯂꯤꯕꯁꯤ ꯀꯔꯤ ꯅꯇꯤꯛ ꯂꯩꯗꯨꯅ ꯂꯥꯛꯂꯤꯕꯅꯣ? ꯀꯔꯤ ꯊꯧ ꯂꯩꯔꯦ? ꯍꯥꯏꯔꯛꯎ, ꯍꯥꯏꯔꯛꯎ꯫ ꯍꯦ ꯍꯅꯨꯕꯤ, ꯆꯠꯂꯨ, ꯅꯁꯛ ꯑꯗꯨ ꯌꯦꯡꯅꯤꯡꯗꯦ꯫ ꯀꯗꯥꯏꯗꯅꯣ ꯀꯥꯆꯤꯟ ꯀꯌꯥꯗ ꯍꯨꯏ ꯑꯃꯒꯨꯝ ꯂꯩꯔꯨꯆꯣ꯫ ꯆꯠꯂꯨ, ꯆꯠꯂꯨ꯫ ꯗꯥꯎ ꯊꯨꯡꯕ ꯌꯥꯔꯣꯏ, ꯍꯅꯨꯕꯤꯅꯤꯅ꯫" ꯑꯁꯨꯝꯅ ꯃꯍꯥꯛꯀꯤ ꯃꯅꯦꯝꯕꯣꯛ ꯑꯣꯏꯔꯤꯕꯤ ꯑꯍꯜ ꯆꯥꯗꯕꯅ ꯌꯥꯡ ꯄꯛꯁꯤꯜꯂꯕꯁꯤꯗ ꯊꯤꯅ ꯆꯩꯔ ꯃꯇꯨꯡ ꯃꯥꯡꯒꯣꯜꯗꯒꯤ ꯈꯣꯡꯊꯥꯡ ꯑꯗꯨ ꯇꯞꯅ ꯊꯥꯡꯂꯒ ꯁꯨꯃꯥꯡ ꯃꯇꯣꯜ ꯑꯗꯣꯝꯗ ꯂꯥꯛꯏ꯫ ꯐꯅ ꯌꯥꯝꯅ ꯋꯥꯡ ꯆꯥꯎꯏ ꯑꯃꯥꯏꯕꯤ ꯁꯨꯟꯗꯔꯤ ꯑꯁꯤ꯫ ꯅꯤꯄꯥ ꯃꯈꯣꯏ ꯑꯍꯨꯝ ꯂꯥꯛꯂꯤꯕꯗꯨꯁꯨ ꯋꯥꯡ ꯆꯥꯎꯅ ꯁꯕꯥꯟ ꯃꯨꯔꯇꯤ ꯐꯖꯕ ꯉꯥꯛꯇꯅꯤ꯫ ꯑꯗꯨ ꯃꯈꯣꯏꯗꯒꯤ ꯌꯥꯝꯅ ꯍꯦꯟꯈ꯭ꯔꯦ ꯁꯨꯟꯗꯔꯤ ꯀꯧꯏ ꯑꯃꯥꯏꯕꯤ ꯌꯦꯡꯍꯩꯗ꯭ꯔꯕ ꯁꯛꯐꯝ ꯄꯨꯕꯤ ꯑꯁꯤ꯫ ꯅꯨꯄꯤ ꯑꯁꯤꯒꯤ ꯃꯑꯣꯡ ꯑꯁꯤ ꯎꯕꯗ ꯊꯧꯅꯥ ꯐꯔꯝꯕ ꯃꯈꯣꯏ ꯑꯍꯨꯝ ꯑꯗꯨ ꯂꯝꯁꯥꯡꯗ ꯂꯥꯛꯄꯅꯤ꯫ ꯆꯣꯛꯊꯕꯒ ꯄꯨꯡ ꯍꯟ ꯍꯟ ꯑꯀꯤꯕꯗ ꯂꯣꯏꯅꯃꯛ ꯑꯣꯟꯊꯔꯛꯏ꯫ ꯑꯗꯨꯕꯨ ꯍꯥꯏꯗꯕꯗꯤ ꯌꯥꯗꯕꯅ ꯃꯀ꯭ꯂꯥꯞ ꯊꯛꯇ ꯅꯤꯛꯂꯒ ꯆꯝꯄ꯭ꯔꯥ ꯊꯥꯕꯅ ꯑꯁꯨꯝꯅ ꯍꯥꯏꯔꯛꯏ, "ꯑꯃꯥꯏꯕꯤ, ꯑꯩꯈꯣꯏꯅ ꯂꯥꯛꯆꯔꯤꯕꯁꯤ ꯀꯔꯤꯒꯨꯝꯕ ꯑꯩꯒꯤ ꯏꯆꯦ ꯑꯃꯈꯛ ꯂꯩ꯫ ꯏꯆꯦ ꯑꯃꯗꯣ ꯂꯥꯛꯅ ꯐꯥꯅꯕ ꯉꯝꯗꯅ ꯃꯁꯥ ꯑꯗꯣ ꯂꯥꯏꯑꯣꯡ ꯈꯪꯗꯅ ꯅꯥꯍꯧꯔꯤ꯫ ꯃꯗꯨꯕꯨ ꯌꯦꯡꯕꯤꯅꯕꯒꯤꯗꯃꯛ ꯍꯥꯏꯖꯕ ꯂꯥꯛꯄꯅꯤꯗꯣ꯫ ꯆꯥꯟꯕꯤꯔꯕꯗꯤ ꯌꯨꯝ ꯐꯥꯎꯕꯗ ꯂꯦꯡꯕꯤꯔꯨꯁꯤ꯫ ꯑꯗꯨꯒ ꯏꯆꯦꯒꯤ ꯐꯤꯕꯝ ꯑꯗꯣ ꯑꯃꯨꯛꯇꯗꯤ ꯌꯦꯡꯕꯤꯌꯨ꯫ ꯑꯃꯥꯏꯕꯤ ꯅꯍꯥꯛꯀꯤ ꯍꯩꯊꯣꯏ ꯁꯤꯡꯊꯣꯏꯕꯗꯨ ꯇꯥꯕꯗꯒꯤ ꯂꯝ ꯇꯥꯝꯂꯕꯁꯤ ꯅꯍꯥꯛꯄꯨ ꯀꯧꯕ ꯂꯥꯛꯆꯔꯤꯕꯁꯤꯅꯤ꯫" ꯑꯁꯨꯝꯅ ꯍꯥꯏꯔꯒ ꯆꯝꯄ꯭ꯔꯥ ꯊꯥꯕ ꯈꯨꯕꯥꯡ ꯆꯪꯖꯧ 10 ꯂꯣꯟꯅꯗꯨꯅ ꯑꯃꯥꯏꯕꯤ ꯁꯨꯟꯗꯔꯤꯒꯤ ꯃꯈꯣꯡ ꯁꯨꯛꯅ ꯈꯨꯔꯨꯝꯖꯩ꯫ ꯑꯃꯥꯏꯕꯤ ꯁꯨꯟꯗꯔꯤ ꯑꯗꯣ ꯌꯥꯝꯅ ꯑꯈꯥꯕ ꯃꯤꯅꯣꯛ ꯑꯃ ꯅꯣꯛꯂꯒ ꯃꯈꯨꯠꯅ ꯄꯥꯏꯔꯤꯕ ꯊꯥꯡꯁꯥꯡ ꯑꯗꯨꯅ ꯃꯔꯨ ꯂꯨꯛꯅ ꯈꯣꯏꯔꯝꯂꯤꯕ ꯆꯝꯄ꯭ꯔꯥ ꯊꯥꯕꯒꯤ ꯃꯉꯛ ꯁꯝ ꯑꯗꯨꯗ ꯒꯦꯠ ꯂꯥꯎꯅ ꯅꯝꯃꯤ꯫ ꯑꯗꯨꯒ ꯌꯥꯝꯅ ꯍꯩꯅꯗꯕ ꯃꯤꯠꯌꯦꯡ ꯑꯃꯒ ꯂꯣꯏꯅꯅ ꯑꯁꯨꯝꯅ ꯄꯥꯎꯈꯨꯝꯃꯛꯏ, "ꯍꯦ, ꯍꯧꯒꯠꯂꯨ꯫ ꯅꯍꯥꯛꯅ ꯍꯥꯏꯔꯤꯕꯗꯣ ꯃꯔꯤ ꯃꯈꯣꯡ ꯁꯝꯅꯗꯦ꯫ ꯍꯦꯛꯇꯃꯛ ꯂꯥꯛꯂꯒ ꯅꯍꯥꯛꯅ ꯍꯥꯏꯕꯗ ꯏꯟꯒꯗꯕꯤ ꯅꯨꯄꯤ ꯅꯠꯇꯦ꯫ ꯑꯩ ꯑꯁꯤ ꯀꯅꯥꯅꯣ ꯈꯪꯕ꯭ꯔꯥ? ꯅꯈꯣꯏ ꯑꯍꯨꯝꯒꯤ ꯊꯋꯥꯏ ꯑꯁꯤ ꯍꯧꯖꯤꯛꯃꯛ ꯀꯧꯊꯣꯛꯂꯒ ꯑꯩꯅ ꯁꯥꯟꯅꯅꯤꯡ ꯃꯑꯣꯡꯗ ꯁꯥꯟꯅꯕ ꯉꯝꯃꯤ ꯅꯨꯄꯤꯅꯤ ꯍꯥꯏꯕꯁꯤ ꯅꯈꯣꯏ ꯈꯪꯗ꯭ꯔꯤꯕ ꯀꯔꯤꯒꯤꯅꯣ?" "ꯅꯍꯥꯛꯅ ꯉꯥꯡꯂꯤꯕ ꯋꯥ ꯑꯗꯨꯗꯤ ꯌꯥꯋꯥ ꯐꯤꯒꯩ ꯁꯦꯡꯕꯁꯨ ꯃꯥꯜꯂꯤ꯫ ꯐꯔꯦ, ꯅꯁꯥꯁꯤꯡ ꯑꯗꯨ ꯂꯝꯁꯥꯡꯂꯛꯂꯝꯒꯅꯤ ꯍꯥꯏꯕ ꯑꯩꯅ ꯈꯪꯂꯤ꯫ ꯂꯥꯛꯑꯣ, ꯂꯥꯛꯑꯣ, ꯃꯥꯡꯒꯣꯜ ꯑꯁꯤꯗ ꯐꯝꯃꯨ ꯂꯥꯎ꯫ ꯑꯆꯥ ꯑꯊꯛ ꯈꯔ ꯄꯨꯊꯣꯔꯛꯀꯦ꯫ ꯃꯗꯨ ꯆꯥꯔꯒ ꯅꯤꯅꯥ ꯇꯥꯅ ꯋꯥꯔꯤ ꯁꯥꯁꯤ꯫" ꯑꯁꯤ ꯍꯥꯏꯔꯒ ꯑꯃꯥꯏꯕꯤ ꯁꯨꯟꯗꯔꯤꯅ ꯃꯈꯣꯏ ꯑꯍꯨꯝ ꯑꯗꯨ ꯃꯥꯡꯒꯣꯜ ꯇꯝꯅ ꯄꯨꯈꯠꯂꯤ꯫ ꯄꯨꯡꯁꯦ ꯁꯦꯒꯥꯏꯔꯕ ꯀꯧꯅꯥ ꯐꯛ ꯑꯃ ꯄꯨꯊꯣꯔꯛꯏ꯫ ꯑꯗꯨꯒ ꯏꯁꯪꯇꯅ ꯄꯨꯡꯁꯪ ꯁꯪꯂꯕ ꯃꯈꯣꯏꯒꯤ ꯃꯥꯡꯒꯣꯜ ꯑꯗꯨꯒꯤ ꯃꯊꯛꯇ ꯊꯥ ꯁꯦꯒꯥꯏꯔꯕ ꯐꯛꯁꯥꯡ ꯑꯗꯨꯗ ꯃꯈꯣꯏ ꯑꯍꯨꯝ ꯑꯗꯨ ꯐꯝꯍꯜꯂꯤ꯫ ꯑꯃꯥꯏꯕꯤ ꯁꯨꯟꯗꯔꯤ ꯑꯗꯨꯗꯤ ꯑꯁꯨꯛꯀꯤ ꯃꯇꯤꯛ ꯃꯣꯠꯄ ꯀꯥꯝꯕꯤ ꯅꯨꯄꯤ ꯑꯃ ꯑꯣꯏꯔꯝꯃꯤ꯫ ꯄꯨꯡꯁꯪ ꯁꯪꯂꯕ ꯏꯁꯪ ꯃꯊꯛ ꯑꯗꯨꯗ ꯉꯦꯛ ꯂꯥꯎꯅ ꯐꯝꯈ꯭ꯔꯦ꯫ ꯃꯍꯥꯛꯅ ꯋꯥ ꯍꯥꯏꯒꯦ ꯍꯥꯏꯗꯨꯅ ꯈꯅꯥꯎ ꯀꯥꯊꯣꯔꯛꯄ ꯃꯇꯝ ꯑꯁꯤꯗ ꯃꯄꯨꯔꯣꯏꯕ ꯅꯨꯄꯤꯅ ꯉꯝꯕ ꯅꯨꯄꯥ ꯑꯗꯨꯁꯨ ꯏꯃꯨꯡ ꯑꯗꯣꯝꯗꯒꯤ ꯇꯨꯁꯣꯟ ꯃꯥꯟꯁꯣꯟꯅꯔꯒ ꯑꯀꯤꯕ ꯄꯥꯈꯠꯄ ꯑꯃꯒ ꯂꯣꯏꯅꯅ ꯄꯔꯞ ꯄꯔꯞ ꯆꯦꯟꯊꯣꯔꯛꯏ꯫ ꯑꯗꯨꯒ ꯃꯍꯥꯛꯀꯤ ꯅꯨꯄꯤ ꯑꯃꯥꯏꯕꯤ ꯁꯨꯟꯗꯔꯤ ꯑꯁꯤꯕꯨ ꯌꯦꯡ ꯑꯁꯨꯝꯅ ꯍꯥꯏꯔꯛꯂꯝꯃꯤ, "ꯃꯣꯏ ꯑꯃꯥꯏꯕꯤ, ꯑꯩ ꯀꯔꯤꯒꯨꯝꯕ ꯑꯃꯇ ꯍꯥꯏꯖꯒꯦ꯫ ꯅꯍꯥꯛ ꯃꯈꯣꯏꯒ ꯋꯥꯔꯤ ꯁꯥꯟꯅꯗ꯭ꯔꯤꯉꯩꯗ ꯅꯅꯥꯏ ꯑꯩꯅ ꯆꯥꯛ ꯂꯣꯏꯁꯤꯟꯖꯔꯕꯅꯤ꯫ ꯅꯍꯥꯛꯅ ꯆꯥꯛ ꯂꯥꯝꯃꯤ ꯍꯥꯏꯕꯗꯨꯗ ꯌꯥꯔꯕꯗꯤ ꯆꯥꯛ ꯑꯁꯤ ꯍꯥꯟꯅ ꯂꯧꯈꯠꯄꯤꯕꯅ ꯐꯔꯣꯏꯗ꯭ꯔꯅꯤ?" ꯑꯃꯥꯏꯕꯤ ꯁꯨꯟꯗꯔꯤ ꯑꯗꯨ ꯃꯃꯤꯠ ꯈꯥꯅ ꯌꯦꯡꯉꯤ ꯃꯄꯨꯔꯣꯏꯕ ꯅꯨꯄꯤꯅ ꯉꯝꯕꯁꯤꯗ꯫ ꯑꯗꯨꯒ, "ꯍꯦ, ꯆꯠꯂꯨ, ꯅꯊꯤꯕꯣꯡꯗꯣ ꯉꯥꯏꯍꯥꯛꯇꯪ ꯂꯩꯔꯒ ꯆꯥꯕꯗꯤ ꯌꯥꯗꯕ꯭ꯔꯥ? ꯅꯍꯥꯛꯅ ꯂꯥꯝꯕꯒꯤ ꯅꯠꯇꯕ꯭ꯔꯥ ꯑꯩꯉꯣꯟꯗ ꯆꯥꯔꯨ ꯂꯥꯎꯑꯣꯅ ꯍꯥꯏꯔꯤꯕꯗꯣ? ꯑꯩꯍꯥꯛꯀꯤ ꯂꯨꯈꯥꯛ ꯆꯥꯒꯗꯕꯒꯤ ꯉꯥꯏꯕꯗ ꯑꯋꯥꯕ ꯑꯃ ꯑꯣꯏꯔꯕꯅꯤ꯫ ꯍꯦ, ꯆꯠꯂꯨ, ꯅꯃꯥ ꯁꯨꯅꯤꯡꯗꯕꯤ, ꯌꯥꯡꯒꯪꯕꯤ, ꯆꯤꯔꯤ ꯊꯨꯡꯕꯤꯗꯣ ꯑꯃꯨꯛ ꯅꯝꯁꯤꯜꯂꯒ ꯍꯥꯠꯂꯨꯆꯣ ꯆꯠꯂꯨ꯫ ꯃꯗꯨ ꯌꯥꯝꯅ ꯌꯦꯡꯅꯤꯡꯗ꯭ꯔꯤ꯫ ꯀꯨꯏꯔꯕꯅꯤ ꯃꯍꯥꯛꯅ ꯏꯃꯨꯡ ꯑꯁꯤꯗ ꯂꯩꯗꯨꯅ ꯇꯨꯔꯩ ꯔꯩ ꯆꯜꯂꯤꯕꯁꯤ꯫ ꯑꯩꯅ ꯊꯧ ꯑꯃ ꯄꯥꯡꯕꯗ ꯃꯍꯥꯛꯅ ꯌꯥꯈꯥꯏ ꯊꯤꯡꯒꯥꯏꯒꯗꯕꯒꯤ ꯍꯦꯛꯇꯃꯛ ꯍꯣꯠꯅꯩ꯫ ꯆꯠꯂꯨ, ꯆꯠꯂꯨ, ꯅꯃꯥ ꯑꯄꯣꯛꯄꯤꯗꯣ ꯍꯥꯠꯇꯣꯛꯂꯨꯆꯣ, ꯑꯗꯨꯒ ꯈꯥꯡꯖꯥꯎ ꯑꯗꯨꯗ ꯉꯧꯔꯒ ꯐꯨꯠꯀꯗꯕꯅꯤ꯫" ꯑꯁꯨꯝꯅ ꯃꯍꯥꯛꯀꯤ ꯌꯥꯝꯅ ꯍꯩꯅꯗꯕ ꯁꯥꯊꯤꯕ ꯋꯥꯉꯥꯡ ꯁꯉꯥꯡꯁꯤꯡ ꯑꯁꯤ ꯇꯥꯕꯗ ꯃꯐꯝ ꯑꯁꯤꯗ ꯊꯨꯡꯂꯨꯔꯤꯕ ꯃꯈꯣꯏ ꯑꯍꯨꯝ ꯑꯗꯨ ꯃꯁꯥꯗꯨ ꯊꯛ ꯊꯛ ꯅꯤꯛ ꯇꯪꯉꯛ ꯇꯪꯉꯛ ꯌꯦꯡꯉꯤ꯫ ꯋꯥ ꯉꯥꯡꯕꯗꯤ ꯉꯝꯖꯗꯦ꯫ ꯁꯨꯟꯗꯔꯤꯅ ꯃꯈꯣꯏ ꯑꯍꯨꯝꯒꯤ ꯃꯑꯣꯡ ꯑꯗꯨ ꯌꯦꯡ, ꯑꯗꯨꯒ ꯑꯁꯨꯝꯅ ꯑꯃꯨꯛ ꯍꯥꯏꯔꯛꯏ, "ꯍꯦ, ꯅꯈꯣꯏꯅ ꯂꯥꯛꯂꯤꯕꯗꯨꯒꯤ ꯃꯔꯝ ꯑꯗꯣ ꯁꯦꯡꯅ ꯇꯝꯃꯨ꯫ ꯅꯆꯤꯜꯒ ꯊꯤꯔꯕ? ꯎꯔꯕ꯭ꯔꯥ? ꯑꯩꯈꯣꯏꯒꯤ ꯌꯦꯅꯈꯥꯗ ꯁꯔꯨ ꯁꯌꯥꯡ ꯀꯌꯥ ꯌꯥꯜꯂꯤꯕꯁꯦ, ꯃꯁꯤ ꯇꯥꯏꯕꯪ ꯃꯤꯒꯤꯗꯤ ꯅꯠꯇꯦ, ꯇꯥꯎꯕ ꯍꯨꯏꯁꯤꯡꯒꯤꯅꯤ꯫ ꯃꯁꯨꯝꯅ ꯅꯈꯣꯏ ꯑꯍꯨꯝꯁꯨ ꯑꯩꯅ ꯍꯥꯠꯂꯒ ꯐꯧꯔꯤꯡ ꯂꯦꯡꯂꯒ ꯊꯝꯕꯗ ꯇꯥꯏꯕꯪ ꯀꯅꯥꯅ ꯈꯪꯒꯗꯕ ꯅꯠꯇꯦ꯫ ꯈꯪꯂꯕ꯭ꯔꯥ? ꯑꯩꯅ ꯍꯥꯏꯔꯤꯕꯁꯤꯅꯤ, ꯅꯕꯨꯛꯆꯦꯜꯗ ꯁꯦꯡꯉꯨ, ꯅꯈꯣꯏꯒꯤ ꯃꯇꯦꯡ ꯄꯥꯡꯕꯤꯒꯦ꯫ ꯀꯔꯤꯒꯨꯝꯕ ꯂꯧꯅꯝ ꯇꯧꯗꯨꯅ ꯑꯩꯕꯨ ꯃꯥꯏꯊꯤꯕ ꯄꯤꯅꯕꯒꯤꯗꯃꯛꯇ, ꯑꯩꯕꯨ ꯑꯋꯥꯕ ꯇꯥꯅꯕꯒꯤꯗꯃꯛꯇꯒ ꯂꯥꯛꯄ ꯊꯣꯛꯂꯝꯂꯕ, ꯅꯈꯣꯏ ꯍꯤꯡꯅ ꯍꯟꯗ꯭ꯔꯦ ꯈꯪꯉꯨ꯫" ꯆꯝꯄ꯭ꯔꯥ ꯊꯥꯕꯅ, "ꯑꯃꯥꯏꯕꯤ ꯁꯨꯟꯗꯔꯤ, ꯃꯗꯨꯗꯤ ꯅꯠꯆꯗꯦ꯫ ꯑꯩꯒꯤ ꯍꯦꯛ ꯏꯊꯛ ꯑꯩꯒꯤ ꯏꯆꯦꯗꯣ, ꯃꯗꯨ ꯑꯅꯥ ꯂꯥꯏꯌꯣꯡ ꯈꯪꯗꯅ ꯅꯥꯕꯗꯒꯤ ꯃꯥꯒꯤꯗꯨ ꯂꯥꯏꯒꯤ ꯇꯤꯟꯒꯤ ꯃꯔꯝꯗꯤ ꯌꯦꯠꯄꯅꯤ ꯍꯥꯏꯕꯗꯤ ꯑꯩꯈꯣꯏꯒꯤ ꯏꯃꯨꯡ ꯃꯅꯨꯡꯒꯤ ꯃꯤꯑꯣꯏꯁꯤꯡꯅ ꯂꯣꯏꯅꯃꯛ ꯈꯪꯏ꯫ ꯑꯗꯨꯕꯨ ꯀꯔꯝꯅ ꯇꯧꯔꯤꯕꯅꯣ ꯍꯥꯏꯕꯗꯨ ꯈꯪꯗꯕꯗꯒꯤ ꯑꯩꯈꯣꯏꯒꯤ ꯈꯨꯜ ꯑꯗꯨꯗ ꯂꯩꯕ ꯑꯃꯥꯏꯕꯗꯨ ꯍꯥꯏꯅꯤꯡꯗ꯭ꯔꯗꯅ ꯈꯨꯡꯒꯪ 10ꯃꯨꯛ ꯂꯥꯞꯅꯔꯒ ꯂꯩꯕ ꯈꯨꯡꯒꯪ ꯑꯁꯤ ꯇꯝꯅ ꯂꯥꯛꯂꯤꯕꯁꯤꯅꯤ꯫ ꯌꯥꯔꯕꯗꯤ ꯑꯃꯥꯏꯕꯤ ꯅꯍꯥꯛꯀ ꯄꯨꯟꯅ ꯆꯠꯃꯤꯟꯅꯔꯒ ꯏꯆꯦꯒꯤ ꯑꯅꯥꯕꯗꯨ ꯐꯅꯕ ꯌꯦꯡꯕꯤꯌꯨꯗꯣ꯫ ꯀꯔꯤꯒꯨꯝꯕ ꯐꯔꯕꯗꯤ ꯑꯃꯥꯏꯕꯤꯒꯤꯁꯨ ꯑꯩꯈꯣꯏꯅ ꯈꯪꯅ ꯑꯗꯨꯃꯛ ꯑꯀꯠꯁꯦꯟ ꯀꯠꯆꯈꯤ꯫ ꯑꯗꯨꯕꯨ ꯃꯐꯝ ꯑꯁꯤ ꯇꯥꯅ ꯑꯩꯈꯣꯏꯗ ꯑꯃꯨꯛ ꯊꯤꯟꯖꯔꯛꯈꯤꯗꯣ꯫" ꯋꯥ ꯑꯗꯨ ꯇꯥꯕꯗ ꯋꯥꯈꯜ ꯃꯆꯥ ꯑꯃ ꯈꯜꯂꯤ꯫ ꯃꯍꯥꯛꯅ ꯈꯜꯂꯤꯕꯁꯤꯗꯤ ꯑꯁꯤꯅꯤ, "ꯐꯅ ꯑꯗꯨꯝ ꯅꯨꯡꯉꯥꯏꯔꯦꯗ꯫ ꯃꯈꯣꯏꯒꯤ ꯈꯨꯡꯒꯪ ꯑꯗꯨꯗ ꯆꯠꯂꯒ ꯑꯩꯅ ꯑꯃꯨꯛ ꯎꯠꯀꯨꯝꯅ ꯅꯩꯔꯨꯕ, ꯃꯗꯨꯅ ꯐꯔꯒꯅꯤꯗ꯫ ꯑꯩꯈꯣꯏꯒꯤ ꯈꯨꯜ ꯑꯁꯤꯗꯤ ꯑꯩꯅ ꯉꯥꯏꯍꯥꯛ ꯂꯩꯇ ꯅꯩꯕꯗ ꯃꯤꯁꯤꯡ ꯑꯁꯤ ꯃꯄꯨꯝ ꯊꯤꯠꯄꯗ ꯂꯣꯏꯔꯕꯅꯤ꯫ ꯑꯗꯨꯅ ꯑꯗꯨꯝ ꯐꯔꯤ꯫ ꯍꯣꯏ, ꯍꯣꯏ, ꯍꯣꯏ꯫ ꯑꯗꯣ ꯍꯌꯦꯡ ꯑꯌꯨꯛ ꯌꯦꯟꯗꯥ ꯑꯉꯟꯕꯗ ꯆꯠꯂꯁꯤꯀꯣ꯫ ꯅꯈꯣꯏꯁꯨ ꯉꯁꯤꯗꯤ ꯑꯩꯒꯤ ꯀꯨꯝꯍꯩ ꯀꯌꯥꯁꯨ ꯌꯦꯡꯖꯔꯣ꯫ ꯑꯗꯨꯅ ꯐꯔꯒꯅꯤ꯫ ꯑꯗꯨꯗꯤ ꯅꯈꯣꯏ ꯉꯥꯏꯍꯥꯛ ꯐꯝꯍꯧꯀꯣꯀꯣ꯫ ꯅꯈꯣꯏꯒꯤ ꯆꯥꯅ ꯊꯛꯅꯕꯒ ꯁꯤꯟꯕ ꯂꯥꯡꯕꯗꯣ ꯍꯧꯖꯤꯛ ꯐꯥꯎꯕ ꯂꯣꯏꯗ꯭ꯔꯤ꯫ ꯆꯥꯔꯨꯔꯅꯨꯗ꯫ ꯅꯈꯣꯏꯁꯨ ꯅꯈꯣꯏꯒꯤ ꯊꯣꯛꯄ ꯂꯩꯌꯨ꯫ ꯑꯩꯒꯤ ꯑꯔꯨꯕ ꯊꯕꯛ ꯏꯪꯈꯥꯡ ꯈꯔ ꯇꯧꯔꯨꯈꯤꯒꯦ꯫ ꯆꯠꯂꯦ, ꯆꯠꯂꯦ꯫" ꯑꯁꯨꯝꯅ ꯍꯥꯏꯔꯝꯂꯒ ꯉꯥꯎꯔꯤ ꯐꯩꯔꯤ ꯇꯧꯔꯕ ꯁꯨꯟꯗꯔꯤ ꯑꯗꯨ ꯃꯁꯥꯗꯨ ꯏꯋꯥꯡ ꯋꯥꯡ ꯏꯆꯥꯎ ꯆꯥꯎ ꯃꯈꯣꯏꯒꯤ ꯃꯈꯥ ꯊꯪꯕ ꯌꯦꯅꯈꯥ ꯑꯗꯣꯝꯗ ꯗꯝ ꯗꯝ ꯊꯥꯡꯗꯨꯅ ꯆꯪꯈ꯭ꯔꯤ꯫ ꯇꯁꯦꯡꯅꯃꯛ ꯃꯈꯣꯏꯒꯤ ꯏꯃꯨꯡ ꯃꯅꯨꯡ ꯑꯁꯤ ꯁꯨꯟꯗꯔꯤ ꯑꯁꯤꯅ ꯃꯧ ꯑꯣꯏꯅ ꯂꯥꯛꯈꯤꯕ ꯅꯨꯃꯤꯠꯇꯨꯗꯒꯤ ꯃꯊꯛ ꯃꯈꯥ ꯄꯨꯡꯑꯣꯟ ꯑꯣꯟꯈ꯭ꯔꯕꯅꯤ꯫ ꯑꯗꯨꯕꯨ ꯁꯨꯟꯗꯔꯤꯒꯤ ꯅꯨꯄꯥꯒꯤ ꯏꯄꯪ ꯄꯪꯖꯕ ꯃꯇꯧ ꯑꯁꯤ ꯎꯕꯗ ꯑꯃꯅ ꯍꯥꯏꯔꯁꯨ ꯍꯣꯏ ꯍꯥꯏꯗꯨꯅ ꯌꯥꯕ, ꯑꯃꯅ ꯍꯥꯏꯔꯁꯨ ꯍꯦꯛꯇꯃꯛ ꯌꯥꯊꯣꯛꯄ ꯅꯤꯄꯥ ꯑꯃ ꯑꯣꯏꯕꯅ ꯁꯨꯟꯗꯔꯤꯅ ꯍꯦꯛꯇꯃꯛ ꯅꯝꯂꯩ ꯂꯩꯁꯤꯟꯈꯤꯕꯅꯤ꯫ ꯏꯄꯪ ꯄꯪꯖꯕꯅ ꯁꯨꯟꯗꯔꯤꯅ ꯍꯥꯏꯕ ꯈꯨꯗꯤꯡꯃꯛ ꯏꯟꯗꯨꯅ ꯂꯩꯕꯅ ꯃꯃꯥ ꯑꯁꯣꯟꯕꯤ ꯁꯤꯔꯝꯗꯥꯏꯒꯤ ꯃꯇꯝ ꯌꯧꯔꯁꯤ ꯐꯥꯎꯕ ꯃꯍꯥꯛꯀꯤ ꯅꯨꯄꯤ ꯑꯁꯤꯅ ꯂꯥꯛꯅꯔ ꯐꯥꯎꯕ ꯀꯔꯤꯃꯠꯇ ꯍꯥꯏꯕ ꯉꯝꯖꯗꯨꯅ ꯂꯦꯔꯤꯕꯅꯤ꯫ ꯑꯋꯥ ꯃꯩꯆꯥꯛ ꯑꯁꯤ ꯑꯣꯝꯗꯨꯅ ꯈꯥꯡꯂꯤ ꯃꯄꯨꯔꯣꯏꯕ ꯑꯃꯗꯤ ꯃꯍꯥꯛꯀꯤ ꯃꯅꯦꯝꯕꯣꯛ ꯑꯗꯨꯁꯨ꯫ ꯑꯗꯨꯕꯨ ꯀꯔꯤꯗꯤ ꯎꯄꯥꯏ ꯂꯩ? ꯃꯁꯥ ꯃꯎ ꯑꯗꯨ ꯋꯥꯡ ꯆꯥꯎꯔꯕꯅꯤꯅ ꯃꯄꯨꯔꯣꯏꯕ ꯑꯃꯗꯤ ꯃꯅꯦꯝ ꯑꯁꯤꯕꯨ ꯃꯤ ꯑꯣꯏꯅ ꯊꯥꯗꯦ꯫ ꯁꯥꯕꯨꯛ ꯉꯥꯕꯨꯛ ꯌꯨꯝꯗ ꯂꯣꯏꯕ ꯖꯤꯕ ꯄꯥꯟꯕ ꯑꯃꯒꯨꯝ ꯑꯗꯨꯃꯛ ꯅꯤꯡꯗꯨꯅ ꯂꯩꯈ꯭ꯔꯤꯕꯅꯤ꯫ ꯃꯌꯨꯝ ꯑꯁꯤꯗ ꯂꯩꯀꯥꯏꯒꯤ ꯃꯤꯑꯣꯏ ꯑꯃꯠꯇꯅ ꯈꯣꯡꯊꯥꯡ ꯅꯥꯝꯃꯗ ꯐꯥꯎꯕ ꯊꯥꯡꯖꯤꯜꯂꯛꯄ ꯉꯝꯈꯤꯗꯦ꯫ ꯃꯍꯥꯛꯀꯤ ꯃꯇꯧ ꯑꯁꯤꯅ ꯑꯌꯨꯛ ꯅꯨꯡꯊꯤꯜꯒꯤ ꯃꯇꯝ ꯈꯛꯇꯗ ꯅꯠꯇꯦ, ꯅꯨꯃꯤꯗꯥꯡꯒꯤ ꯃꯇꯝꯗ ꯐꯥꯎꯕ ꯊꯪꯅꯕ ꯌꯨꯝꯂꯣꯟ ꯀꯥꯏꯔꯣꯟꯅꯕ ꯑꯃꯗꯤ ꯃꯈꯣꯏꯒꯤ ꯈꯨꯜꯒꯤ ꯃꯤꯑꯣꯏꯁꯤꯡ ꯃꯍꯥꯛꯅ ꯃꯈꯨꯠ ꯊꯦꯛꯇꯨꯅ ꯄꯥꯔꯒ ꯄꯣꯠꯁꯦꯝ ꯅꯨꯡꯁꯦꯡ ꯑꯃꯗꯤ ꯐꯠꯇꯕ ꯊꯕꯛ ꯀꯌꯥꯁꯨ ꯇꯧꯁꯤꯜꯂꯤ꯫ ꯂꯣꯟꯅ ꯇꯨꯃꯤꯟ ꯃꯤꯒꯤ ꯃꯌꯨꯝꯗ ꯆꯠꯂꯒ ꯃꯤꯒꯤ ꯃꯌꯨꯝ ꯑꯗꯨꯕꯨ ꯅꯨꯡꯉꯥꯏ ꯌꯥꯏꯐꯕ ꯉꯝꯗꯅꯕ, ꯈꯠꯅ ꯆꯩꯅꯕ ꯊꯣꯛꯅꯕꯒꯤꯗꯃꯛꯇ ꯃꯍꯥꯛꯅ ꯂꯧ ꯀꯌꯥꯁꯨ ꯁꯤꯜꯂꯤ꯫ ꯍꯥꯟꯅꯒꯤ ꯃꯇꯝꯗꯗꯤ ꯈꯨꯜ ꯑꯁꯤꯒꯤ ꯑꯋꯥ ꯑꯅꯥ, ꯂꯥꯏꯒꯤ ꯇꯤꯟꯒꯤ ꯃꯔꯝꯗ ꯁꯨꯟꯗꯔꯤꯗ ꯂꯣꯏꯅꯃꯛ ꯌꯦꯡꯍꯜꯂꯝꯕꯅꯤ꯫ ꯑꯗꯨ ꯃꯍꯥꯛꯅ ꯇꯧꯍꯟꯕ ꯉꯥꯛꯇꯅꯤ ꯈꯪꯂꯛꯄꯗꯒꯤ ꯈꯨꯟꯖꯥ ꯃꯤꯌꯥꯝ ꯑꯗꯨꯁꯨ ꯅꯣꯡꯃꯗ ꯐꯥꯎꯕ ꯂꯥꯛꯈꯤꯗꯦ, ꯋꯥ ꯑꯃ ꯐꯥꯎꯕ ꯉꯥꯡꯕ ꯉꯝꯈꯤꯗꯕꯅꯤ꯫ ꯃꯁꯤꯃꯛꯅ ꯁꯨꯟꯗꯔꯤ ꯈꯨꯜ ꯑꯁꯤꯗ ꯃꯍꯥꯛꯀꯤ ꯃꯃꯤꯡ ꯃꯊꯥ ꯍꯪꯂꯨꯕꯗ ꯈꯨꯟꯖꯥ ꯑꯃꯠꯇꯅ ꯏꯟꯊꯤ ꯅꯨꯡꯉꯥꯏꯅ ꯇꯧꯔꯛꯈꯤꯗꯕꯅꯤ꯫ ꯃꯍꯥꯛꯅ ꯌꯦꯅꯈꯥ ꯑꯗꯣꯝꯗ ꯆꯪꯈ꯭ꯔꯤꯕꯗꯣ ꯀꯔꯤꯒꯨꯝꯕ ꯑꯔꯣꯟꯕ ꯊꯧ ꯑꯃ ꯇꯧꯔꯨꯅꯕꯒꯤꯗꯃꯛꯇꯅꯤ꯫ ꯃꯥꯡꯒꯣꯜ ꯑꯗꯨꯗ ꯊꯨꯛ ꯊꯨꯛ ꯂꯥꯎꯅ ꯑꯗꯨꯃꯛ ꯃꯈꯣꯏ ꯑꯍꯨꯝ ꯑꯗꯨ ꯐꯛ ꯁꯦꯒꯥꯏꯕꯗꯨꯗ ꯐꯝꯗꯦꯡꯗꯨꯅ ꯂꯩꯔꯤ꯫ ꯉꯥꯏꯍꯥꯛꯀꯤ ꯃꯇꯨꯡ ꯆꯝꯄ꯭ꯔꯥ ꯊꯥꯕꯗꯨ ꯅꯦꯅꯥ ꯇꯥꯅ ꯂꯩꯕ ꯉꯝꯂꯛꯇ꯭ꯔꯗꯅ ꯉꯥꯏꯍꯥꯛꯀꯤ ꯃꯃꯥꯡꯗ ꯁꯨꯟꯗꯔꯤꯅ ꯆꯪꯈꯤꯕ ꯃꯈꯥ ꯊꯪꯕ ꯌꯦꯅꯈꯥ ꯑꯗꯣꯝꯗ ꯈꯣꯡꯊꯥꯡ ꯇꯞꯅ ꯊꯥꯡꯗꯨꯅ ꯇꯞꯅ ꯆꯪꯉꯛꯏ꯫ ꯑꯗꯨ ꯌꯦꯅꯈꯥ ꯑꯗꯣꯝꯗ ꯃꯃꯥꯏ ꯑꯗꯨ ꯄꯥꯛꯊꯔ ꯌꯦꯡꯉꯛꯏ꯫ ꯌꯦꯡꯂꯛꯄ ꯃꯇꯝ ꯑꯁꯤꯗ ꯈꯪꯄ꯭ꯔꯦꯛ ꯈꯪꯉꯤ ꯃꯁꯥꯗꯨ ꯐꯜ ꯂꯥꯎꯅ ꯆꯣꯡꯈꯠꯂꯛꯏ꯫ ꯁꯨꯟꯗꯔꯤ ꯑꯗꯨꯗꯤ ꯑꯣꯟꯊꯣꯛꯄ ꯐꯤꯕꯝ ꯑꯃꯗ ꯂꯩꯔꯝꯂꯤ꯫ ꯌꯦꯅꯈꯥ ꯑꯁꯤꯗ ꯃꯁꯝ ꯃꯔꯨ ꯑꯗꯨ ꯏꯐꯥ ꯐꯥ ꯖꯒꯣꯏ ꯈꯨꯊꯦꯛ ꯇꯝꯕꯒꯨꯝ ꯃꯈꯣꯡ ꯑꯗꯨ ꯇꯥꯟ ꯊꯤꯜꯂꯒ ꯖꯒꯣꯏ ꯁꯥꯕꯒꯨꯝ ꯇꯧꯔꯝꯂꯤꯕꯗꯣ, ꯃꯍꯥꯛꯀꯤ ꯑꯀꯣꯏꯕ ꯑꯗꯨꯗꯅ ꯐꯤꯅ ꯁꯥꯕ ꯑꯃꯗꯤ ꯆꯔꯨꯅ ꯁꯥꯕ ꯂꯥꯏ ꯐꯤꯗꯤꯕꯤ ꯃꯃꯤꯠ ꯏꯔꯥꯎ ꯂꯥꯎꯕ ꯀꯌꯥꯁꯨ ꯀꯣꯏꯅ ꯀꯣꯏꯅ ꯊꯝꯃꯤ꯫ ꯑꯗꯨꯒ ꯃꯩꯈꯨ ꯋꯪ ꯋꯪ ꯀꯥꯕ ꯀꯔꯤꯒꯨꯝꯕ ꯄꯣꯠꯁꯛ ꯑꯃꯁꯨ ꯀꯥꯡꯃꯩ ꯍꯨꯕꯒꯨꯝꯅ ꯍꯨꯔꯒ ꯊꯝꯂꯤꯕ ꯑꯉꯥꯎꯕ ꯑꯃꯒꯤ ꯃꯑꯣꯡꯅꯤ ꯃꯍꯥꯛꯅ ꯇꯧꯔꯤꯕꯗꯣ꯫ ꯃꯇꯧ ꯑꯗꯨ ꯎꯕꯗ ꯆꯝꯄ꯭ꯔꯥ ꯊꯥꯕꯗꯣ ꯃꯐꯝ ꯑꯁꯤꯗ ꯀꯨꯏꯅ ꯂꯩꯊꯔꯕꯗꯤ ꯈꯨꯗꯣꯡꯊꯤꯕ ꯁꯣꯏꯗꯅ ꯇꯥꯔꯒꯅꯤ ꯈꯟ, ꯃꯇꯥꯎ ꯑꯅꯤ ꯑꯗꯨꯕꯨ ꯃꯈꯨꯠ ꯄꯥꯏꯗꯨꯅ ꯆꯤꯡꯗꯨꯅ ꯊꯣꯡꯒꯥꯜ ꯑꯗꯣꯝꯗ ꯄꯔꯞ ꯄꯔꯞ ꯊꯣꯛꯂꯛꯏ꯫ ꯊꯣꯡꯒꯥꯜ ꯑꯗꯣꯝ ꯌꯧꯁꯤꯜꯂꯛꯄꯁꯤꯗ ꯉꯁꯥꯏ ꯃꯈꯩ ꯌꯦꯅꯈꯥꯗ ꯂꯥꯏꯒꯤ ꯐꯠꯇꯕ ꯊꯧꯔꯝ ꯑꯃ ꯇꯧꯔꯝꯃꯤ ꯁꯨꯟꯗꯔꯤ ꯑꯗꯨꯅ ꯃꯈꯣꯏꯒꯤ ꯇꯨꯡꯂꯣꯝꯗꯒꯤ ꯂꯥꯛꯅ ꯂꯥꯛꯅ ꯀꯧꯔꯛꯏ꯫ ꯀꯧꯔꯛꯂꯤꯕꯗꯨꯁꯨ ꯍꯦꯛ ꯇꯥꯕꯗ ꯇꯨ ꯆꯨꯡꯕꯒꯤ ꯈꯨꯀꯧꯅꯤ ꯀꯧꯔꯛꯂꯤꯕꯗꯣ꯫ "ꯉꯥꯏꯈꯣ, ꯅꯈꯣꯏ ꯑꯍꯨꯝ ꯉꯥꯏꯈꯣ꯫ ꯀꯗꯥꯏ ꯇꯥꯟꯅ ꯆꯠꯂꯤꯕꯅꯣ, ꯇꯝꯕ ꯅꯤꯄꯥ ꯑꯍꯨꯝ? ꯅꯈꯣꯏꯅ ꯑꯩꯉꯣꯟꯗ ꯀꯔꯤꯃꯠꯇ ꯍꯥꯏꯔꯝꯗꯅ ꯌꯨꯝ ꯑꯁꯤꯗꯒꯤ ꯈꯣꯡ ꯊꯥꯡꯗꯣꯛꯈꯤꯕ ꯊꯣꯛꯂꯕꯗꯤ, ꯅꯌꯨꯝ ꯃꯣꯡꯕ ꯃꯔꯥꯟꯌꯥꯏ ꯌꯧꯗ꯭ꯔꯤꯉꯩꯗ ꯕꯣꯝ ꯕꯣꯝ ꯇꯨꯗꯨꯅ ꯂꯝꯁꯤ ꯁꯤꯕ ꯑꯣꯏꯌꯨꯀꯣ꯫ ꯑꯩꯅ ꯍꯥꯏꯔꯤꯕꯁꯤꯅꯤ꯫" ꯑꯁꯤ ꯍꯥꯏꯗꯨꯅ ꯑꯈꯥꯕ ꯃꯤꯅꯣꯛ ꯑꯃꯒ ꯅꯣꯛꯏ꯫ ꯃꯈꯣꯏ ꯑꯍꯨꯝ ꯑꯗꯨ ꯈꯣꯡ ꯊꯥꯡꯗꯣꯛꯄ ꯉꯝꯗꯦ꯫ ꯑꯃꯨꯛ ꯅꯣꯟꯖꯕ ꯃꯥꯏꯊꯣꯡ ꯄꯨ ꯁꯨꯟꯗꯔꯤꯒꯤ ꯃꯅꯥꯛ ꯇꯝꯅ ꯍꯟꯖꯤꯜꯂꯛꯂꯝꯃꯤ꯫ ꯑꯗꯨꯒ ꯌꯥꯝꯅ ꯀꯤ ꯍꯪꯒꯣꯏꯅ ꯋꯥ ꯊꯩꯗꯣꯛꯂꯒ ꯈꯨꯝꯃꯛꯏ꯫ ꯆꯝꯄ꯭ꯔꯥ ꯊꯥꯕꯅ, "ꯑꯃꯥꯏꯕꯤ, ꯑꯩꯈꯣꯏ ꯑꯁ꯭ꯋꯥꯏ ꯐꯥꯎꯕꯗꯪ ꯆꯠꯂꯨꯁꯤꯔꯥ ꯍꯥꯏꯗꯅ ꯇꯧꯕꯅꯤꯗ꯫ ꯑꯃꯥꯏꯕꯤꯒꯤ ꯃꯌꯨꯝ ꯑꯁꯤ ꯊꯥꯗꯣꯛꯂꯒ ꯆꯠꯀꯦ ꯍꯥꯏꯕꯗꯤ ꯅꯠꯇꯦ꯫ ꯑꯗꯨꯕꯨ ꯑꯃꯥꯏꯕꯤ, ꯑꯃꯕꯨ ꯑꯣꯏꯔꯦ, ꯑꯃꯕꯨ ꯑꯣꯏꯔꯦ, ꯍꯌꯦꯡꯗꯤ ꯁꯣꯏꯕꯤꯔꯅꯨꯀꯣ꯫ ꯑꯗꯨꯒ ꯑꯩꯈꯣꯏ ꯑꯍꯨꯝꯕꯨꯁꯨ ꯇꯦꯛꯇ ꯀꯥꯏꯗꯅꯕ ꯅꯍꯥꯛꯅ ꯁꯦꯟꯕꯤꯌꯨꯀꯣ꯫ ꯑꯩꯈꯣꯏꯅ ꯉꯁꯥꯏ ꯂꯥꯛꯄꯗ ꯈꯨꯟꯖꯥꯁꯤꯡꯒꯤ ꯃꯤꯠꯌꯦꯡ ꯑꯗꯣ ꯀꯔꯤꯒꯨꯝꯕ ꯑꯃ ꯏꯇꯧ ꯇꯧꯏ꯫ ꯑꯩꯈꯣꯏꯅ ꯑꯃꯥꯏꯕꯤ ꯁꯨꯟꯗꯔꯤ ꯈꯪꯕ꯭ꯔꯥ ꯍꯥꯏꯗꯨꯅ ꯍꯪꯂꯨꯕꯗ ꯑꯩꯈꯣꯏꯗ ꯑꯗꯨꯝ ꯆꯥꯒꯗꯣꯏꯒꯤ ꯑꯣꯟꯁꯤꯜꯂꯛꯈꯤꯕꯅꯤ꯫ ꯃꯗꯨꯗꯒꯤ ꯑꯩꯈꯣꯏꯕꯨ ꯀꯟꯕꯤꯌꯨꯗꯣ꯫" ꯑꯁꯨꯝꯅ ꯆꯝꯄ꯭ꯔꯥ ꯊꯥꯕꯅ ꯋꯥ ꯑꯗꯨ ꯂꯩꯊꯣꯛꯂꯒ ꯃꯈꯣꯏꯒꯤ ꯃꯉꯥꯛ ꯑꯣꯏꯅꯕꯒꯤꯗꯃꯛ ꯍꯥꯏꯔꯛꯂꯤꯕꯅꯤ꯫ ꯁꯨꯟꯗꯔꯤ ꯑꯗꯨꯁꯨ ꯊꯣꯏꯅ ꯈꯟꯖꯤꯜꯂꯨꯕ ꯇꯧꯗꯦ꯫ ꯑꯄꯪ ꯊꯧꯅꯥ ꯐꯨꯗꯣꯛꯄꯒꯨꯝꯅ, "ꯀꯔꯤꯒꯨꯝꯕ ꯈꯨꯜ ꯑꯁꯤꯗ ꯂꯩꯔꯤꯕ ꯈꯨꯟꯖꯥ ꯑꯃꯠꯇꯅ ꯅꯈꯣꯏꯕꯨ ꯃꯥꯡ ꯇꯥꯛꯅꯕꯒꯤꯗꯃꯛꯇ, ꯑꯋꯥ ꯑꯅꯥ ꯇꯥꯅꯕꯒꯤꯗꯃꯛꯇ ꯇꯧꯔꯛꯂꯕꯗꯤ, ꯑꯩ ꯂꯩꯔꯤꯕꯁꯤꯗꯤ꯫ ꯃꯗꯨꯒꯤꯗꯃꯛ ꯀꯔꯤꯃꯠꯇ ꯈꯜꯂꯨꯒꯅꯨ꯫ ꯅꯕꯦꯝꯃ, ꯑꯩ ꯂꯩꯔꯤꯌꯦ꯫ ꯅꯈꯣꯏꯅ ꯅꯕꯨꯛꯆꯦꯜ ꯁꯦꯡꯉꯨ, ꯅꯈꯣꯏꯒꯤ ꯈꯨꯜ ꯑꯗꯨ ꯇꯝꯅ ꯆꯠꯀꯅꯤ, ꯅꯁꯦꯡꯕ ꯊꯋꯥꯏꯁꯨ ꯀꯟꯒꯅꯤ, ꯑꯗꯨꯒ ꯑꯩꯒꯤꯁꯨ ꯃꯅꯥ ꯃꯊꯨꯝ ꯆꯥꯎꯅ ꯇꯔꯦꯠ ꯁꯦꯟꯖꯥ ꯀꯌꯥꯁꯨ ꯐꯪꯒꯗꯣꯏꯅꯤ꯫" ꯑꯁꯨꯝꯅ ꯍꯥꯏꯔꯒ ꯌꯥꯝꯅ ꯑꯐꯕꯤ ꯑꯃꯒꯤ ꯃꯥꯏꯊꯣꯡꯕꯨ ꯃꯈꯣꯏ ꯑꯍꯨꯝ ꯑꯗꯨꯕꯨ ꯇꯔꯥꯝ ꯇꯔꯥꯝ ꯑꯃꯨꯛꯀ ꯀꯧꯁꯤꯜꯂꯤ꯫ ꯑꯗꯨꯒ ꯍꯟꯗꯛꯇꯤ ꯃꯪꯒꯣꯜꯗ ꯐꯝꯍꯟꯗ꯭ꯔꯤ꯫ ꯆꯦꯟꯈꯤꯒꯅꯤ, ꯂꯤꯠꯈꯤꯒꯅꯤ ꯍꯥꯏꯕꯒꯤ ꯃꯇꯥꯒꯨꯝ ꯃꯈꯣꯏꯒꯤ ꯃꯝ ꯁꯨꯞꯂꯕ, ꯌꯥꯝꯅ ꯅꯝꯊꯤꯔꯕ, ꯑꯄꯨꯝ ꯑꯁꯥ ꯃꯅꯝ ꯅꯝꯂꯕ ꯏꯃꯨꯡ ꯑꯗꯣꯝ ꯇꯝꯅ ꯄꯨꯁꯤꯟꯈꯤꯔꯝꯃꯤ꯫ ꯑꯁꯨꯝꯅ ꯍꯧꯖꯤꯟꯈꯤꯕꯅ ꯉꯁꯤꯒꯤ ꯅꯨꯃꯤꯠ ꯑꯁꯤꯒꯤ ꯅꯨꯃꯤꯗꯥꯡꯒꯤ ꯃꯇꯝ ꯌꯧꯁꯤꯜꯂꯛꯂꯤ꯫ ꯄꯨꯡ 7:30ꯒ ꯇꯥꯔꯛꯄꯅꯤ꯫ ꯉꯁꯤꯒꯤ ꯅꯨꯃꯤꯠ ꯑꯁꯤꯅꯤ꯫ ꯉꯁꯤꯒꯤ ꯅꯨꯃꯤꯠ ꯑꯁꯤꯗ ꯂꯥꯏꯒꯤ ꯇꯤꯟꯒꯤ ꯊꯧꯔꯝ ꯑꯃ ꯇꯧꯔꯨꯅꯕꯒꯤꯗꯃꯛꯇ ꯇꯣꯂꯦꯟꯒꯤ ꯃꯌꯨꯝ ꯑꯗꯣꯝꯗꯗꯤ ꯑꯃꯥꯏꯕ ꯇꯣꯂꯟ ꯑꯗꯨ ꯂꯥꯛꯅꯕꯒꯤꯗꯃꯛꯇ ꯀꯧꯔꯨꯕꯅꯤ꯫ ꯇꯣꯂꯦꯟꯅ ꯃꯄꯥ ꯇꯣꯂꯟꯁꯨ ꯂꯥꯛꯂꯕꯅꯤꯅ ꯃꯍꯥꯛ ꯃꯌꯨꯝ ꯑꯁꯤ ꯊꯥꯗꯣꯛꯂꯒ ꯊꯕꯛ ꯏꯪꯈꯥꯡ ꯑꯃ ꯆꯠꯄꯁꯨ ꯉꯝꯖꯔꯤ꯫ ꯑꯗꯨꯕꯨ ꯑꯃꯥꯏꯕ ꯇꯣꯂꯟ ꯑꯗꯨ ꯉꯁꯤꯗꯤ ꯃꯁꯥꯗꯨ ꯏꯅꯨꯡ ꯅꯨꯡꯉꯥꯏꯇꯦ꯫ ꯍꯌꯦꯡ ꯑꯣꯏꯅ ꯃꯈꯣꯏꯒꯤ ꯌꯨꯝꯂꯥꯏ ꯑꯣꯏꯕ ꯑꯃꯗꯤ ꯏꯪꯈꯣꯜ ꯀꯣꯟꯕ ꯂꯥꯏ ꯑꯗꯨ ꯈꯣꯏꯔꯝꯂꯁꯤ ꯍꯥꯏꯗꯨꯅ ꯍꯥꯏꯔꯛꯂꯤ꯫ ꯑꯁꯨꯝ ꯇꯧꯅ ꯅꯨꯃꯤꯗꯥꯡ ꯑꯗꯨꯁꯨ ꯃꯈꯣꯏ ꯍꯔꯥꯎ ꯇꯌꯥꯝꯅ ꯃꯄꯥ ꯃꯆꯥ ꯃꯈꯣꯏ ꯃꯤꯌꯥꯝ ꯑꯗꯨ ꯅꯨꯡꯉꯥꯏꯅ ꯋꯥꯔꯤ ꯁꯥꯟꯅꯔꯤꯉꯩ ꯆꯩꯔꯛ ꯑꯁꯤꯗ ꯃꯈꯣꯏꯒꯤ ꯑꯋꯥꯡ ꯊꯪꯕ ꯌꯦꯅꯈꯥ ꯑꯗꯣꯝꯗ ꯀꯅꯥꯒꯨꯝꯕ ꯃꯤꯑꯣꯏ ꯑꯅꯤꯈꯛ ꯇꯨꯛ ꯇꯨꯛ ꯍꯥꯏꯗꯨꯅ ꯆꯠꯄꯒꯤ ꯈꯣꯡꯊꯥꯡ ꯃꯈꯣꯜ ꯑꯃ ꯇꯥꯔꯛꯏ꯫ ꯇꯣꯂꯦꯟꯅ ꯏꯍꯥꯟ ꯍꯥꯟꯅ ꯇꯥꯔꯛꯏ꯫ ꯇꯣꯂꯦꯟꯅ, "ꯕꯥꯕꯥ, ꯍꯧꯖꯤꯛꯀꯤ ꯃꯈꯣꯜ ꯑꯗꯨ ꯇꯥꯕ꯭ꯔꯥ?" "ꯏꯕꯨꯡꯉꯣ, ꯀꯔꯤ ꯃꯈꯣꯜꯅꯣꯅꯦ ꯅꯍꯥꯛꯅ ꯍꯥꯏꯔꯤꯕꯗꯨꯕꯣ? ꯑꯩꯒꯤ ꯅꯥꯄꯁꯤꯗꯗꯤ ꯀꯔꯤꯃꯠꯇ ꯇꯥꯗꯦ꯫ ꯑꯦ, ꯎꯆꯤ ꯑꯣꯏꯔꯝꯒꯅꯤꯗ꯫ ꯀꯅꯥꯅꯕꯨ ꯀꯩꯗꯧꯖꯔꯨꯅꯤꯒꯦ?" ꯇꯣꯂꯦꯟꯅ, "ꯕꯥꯕꯥ, ꯍꯧꯖꯤꯛꯀꯤꯗꯣ ꯎꯆꯤꯁꯨ ꯅꯠꯇꯦ, ꯍꯨꯏꯁꯨ ꯅꯠꯇꯦ꯫ ꯅꯆꯥ ꯑꯃꯨꯛꯇꯪ ꯊꯣꯛꯂꯒ ꯌꯦꯡꯂꯨꯈꯤꯒꯦ꯫" ꯊꯥꯔꯤꯛꯊꯥꯅ, "ꯏꯕꯨꯡꯉꯣ, ꯍꯧꯖꯤꯛꯁꯤ ꯃꯝꯁꯤꯜꯂꯛꯂꯕꯅꯤ꯫ ꯅꯍꯥꯛꯁꯨ ꯈꯪꯂꯤꯕ ꯅꯠꯇ꯭ꯔꯥ? ꯌꯨꯝ ꯑꯁꯤꯒꯤ ꯑꯀꯣꯏꯕꯗ ꯁꯥꯔꯣꯏ ꯉꯥꯔꯣꯏ ꯀꯌꯥꯅ ꯁꯛꯇꯥꯗꯨꯅ ꯂꯩꯔꯝꯕꯗꯣ ꯀꯨꯏꯗ꯭ꯔꯤ꯫ ꯍꯟꯗꯛ ꯈꯛꯇꯅꯤꯗꯣ ꯑꯃꯥꯏꯕ ꯇꯣꯜꯍꯟꯅ ꯇꯥꯟꯊꯣꯛꯈꯤꯕꯗꯣ꯫ ꯃꯍꯥꯛꯅ ꯇꯥꯟꯊꯣꯛꯄꯗ ꯁꯦꯡꯗꯕꯗꯒꯤ ꯑꯃꯨꯛ ꯍꯟꯖꯤꯜꯂꯛꯂꯤꯕ꯭ꯔꯥ ꯈꯪꯄꯣꯠꯇꯦ꯫ ꯏꯆꯥ ꯊꯣꯛꯄ ꯌꯥꯔꯣꯏꯀꯣ, ꯏꯃꯥꯅ ꯍꯥꯏꯔꯤꯕꯁꯤꯅꯤ꯫" ꯇꯣꯂꯦꯟꯅ, "ꯏꯃꯥ, ꯑꯗꯨꯒꯤꯗꯤ ꯀꯔꯤꯃꯠꯇ ꯈꯟꯒꯅꯨꯗ, ꯅꯆꯥꯅ ꯍꯦꯟꯅ ꯈꯪꯏ꯫ ꯌꯨꯝ ꯑꯁꯤꯒꯤ ꯑꯀꯣꯏꯕꯗ ꯂꯩꯔꯤꯕꯁꯤ ꯂꯥꯏ ꯐꯠꯇꯕꯗꯤ ꯁꯨꯡꯅꯠ ꯅꯠꯇꯦ꯫ ꯍꯨꯔꯥꯟ ꯆꯤꯟꯊꯤ ꯇꯧꯕ ꯃꯤꯑꯣꯏ ꯅꯠꯇ꯭ꯔꯒꯅ ꯀꯔꯤꯒꯨꯝꯕ ꯁꯥꯕꯨꯛ ꯉꯥꯕꯨꯛ ꯃꯍꯧꯁꯥꯒ ꯃꯥꯟꯅꯗꯕ ꯑꯃ ꯆꯪꯂꯛꯄ ꯃꯥꯜꯂꯤ꯫ ꯑꯩ ꯑꯃꯨꯛꯇ ꯊꯣꯛꯂꯒ ꯌꯦꯡꯖꯔꯨꯒꯦ꯫" ꯂꯦꯇꯔꯟ ꯊꯥꯎꯃꯩ ꯑꯁꯤꯁꯨ ꯄꯥꯏꯔꯒ ꯊꯣꯛꯈꯤꯗ ꯏꯃꯥ꯫ ꯑꯁꯤ ꯍꯥꯏꯗꯨꯅ ꯇꯣꯂꯦꯟ ꯄꯔ ꯄꯔ ꯃꯊꯟꯇ ꯊꯣꯛꯈ꯭ꯔꯦ꯫ ꯃꯁꯥ ꯂꯨꯝꯂꯕꯤ, ꯃꯀꯨꯝ ꯃꯊꯥ ꯁꯨꯖꯜꯂꯛꯂꯕꯤ ꯂꯨꯁꯤ ꯑꯗꯨꯗꯤ ꯃꯄꯨꯔꯣꯏꯕꯅ ꯇꯧꯖꯔꯤꯕꯗꯨ ꯋꯥ ꯉꯥꯡꯕ ꯉꯝꯖꯗ ꯄꯥꯈꯠꯄꯣꯏ ꯊꯥꯒꯠꯄꯣꯏ ꯌꯦꯡꯗꯨꯅ ꯂꯩꯔꯤ꯫ ꯇꯣꯂꯦꯟ ꯑꯁꯨꯝ ꯊꯣꯛꯂꯛꯏ꯫ ꯂꯦꯇꯔꯟ ꯊꯥꯎꯃꯩ ꯑꯗꯨ ꯄꯥꯏ꯫ ꯑꯋꯥꯡ ꯊꯪꯕ ꯌꯦꯅꯈꯥ ꯑꯗꯣꯝꯗ ꯆꯪꯉꯛꯄꯗ ꯌꯥꯝꯅ ꯂꯪꯂꯕ, ꯃꯁꯛ ꯃꯉꯥꯜ ꯅꯥꯏꯔꯕ, ꯃꯅꯤ ꯃꯨꯛꯇꯥꯒꯨꯝꯅ ꯂꯪꯂꯕ ꯃꯉꯥꯜ ꯑꯅꯤꯈꯛ ꯐꯨꯗꯣꯔꯛꯂꯝꯃꯤ꯫ ꯃꯉꯥꯜ ꯑꯗꯨ ꯎꯕꯗ ꯇꯣꯂꯦꯟ ꯑꯗꯨ ꯇꯨ ꯈ꯭ꯌꯥꯎꯛꯁꯨꯡ ꯀꯣꯛꯇꯒꯤ ꯇꯣꯟ ꯐꯥꯎꯕ ꯃꯈꯨꯠꯅ ꯄꯥꯏꯔꯝꯂꯤꯕ ꯂꯦꯇꯔꯟ ꯑꯗꯨ ꯂꯩꯃꯥꯏꯗ ꯊꯥꯗꯈꯤꯕ ꯈꯪꯍꯧꯗꯦ꯫ ꯀꯔꯤ ꯃꯇꯧꯅꯣ ꯁꯤꯗꯤ? ꯃꯀꯣꯛ ꯏꯆꯥꯎ ꯆꯥꯎꯕ, ꯀꯣꯛꯅ ꯈꯣꯌꯦꯠ ꯑꯆꯧꯕ ꯑꯃ ꯌꯦꯠꯄ, ꯈꯨꯔꯨꯝ ꯇꯣꯡꯕ ꯆꯩꯁꯨ ꯁꯅꯥ ꯃꯆꯨꯒꯤ ꯑꯃ ꯄꯥꯏꯕ, ꯃꯍꯥꯛꯀꯤ ꯇꯨꯡ ꯑꯣꯏꯅꯔꯤꯕꯁꯤꯅ ꯃꯁꯛ ꯃꯇꯧ ꯐꯖꯔꯕꯤ, ꯃꯈꯣꯡ ꯂꯩꯃꯥꯏ ꯊꯦꯡꯗꯕꯤ, ꯃꯁꯛ ꯃꯉꯥꯜ ꯅꯥꯏꯔꯕꯤ ꯑꯅꯤ ꯑꯁꯤꯅ ꯑꯩꯕꯨ ꯊꯣꯔꯛꯄ ꯎꯕꯗ ꯍꯔꯥꯎ ꯃꯣꯟ ꯅꯣꯛꯇꯨꯅ ꯆꯥꯗꯣꯛꯈꯩ ꯌꯦꯡꯂꯤꯕꯁꯤꯕꯨ꯫ ꯆꯨꯝꯃꯤ, ꯃꯁꯤ ꯑꯆꯝꯕꯗꯤ ꯅꯠꯇꯦ꯫ ꯑꯩ ꯑꯃꯨꯛꯇꯪ ꯃꯤꯠ ꯎꯏꯁꯤꯜꯂꯒ ꯈꯣꯌꯨꯝ ꯂꯥꯏꯃꯤꯠ ꯊꯥꯗꯨꯅ ꯌꯦꯡꯖꯒꯦ꯫ ꯑꯦ, ꯏꯪꯈꯣꯜ ꯑꯁꯤꯕꯨ ꯀꯣꯜꯂꯤꯕ ꯏꯕꯨꯙꯧ ꯄꯥꯈꯪꯕ, ꯅꯍꯥꯛꯅ ꯅꯆꯥ ꯅꯅꯥꯏ ꯑꯩꯒꯤ ꯏꯪꯈꯣꯜ ꯑꯁꯤꯕꯨ ꯅꯅꯥꯏ ꯅꯨꯄꯤ ꯑꯗꯨꯒ ꯂꯣꯏꯅꯅ ꯀꯣꯜꯂꯤꯕꯁꯤꯕꯨ, ꯍꯦ ꯂꯥꯏꯔꯦꯝꯃ ꯏꯃꯥ ꯊꯣꯏꯕꯤ, ꯅꯆꯥꯅ ꯁꯣꯏꯈꯤ ꯂꯥꯟꯈꯤꯕ ꯀꯌꯥ ꯌꯥꯎꯔꯕꯁꯨ ꯏꯃꯥ ꯏꯄꯥ ꯑꯅꯤꯅ ꯉꯥꯛꯄꯤꯌꯨꯀꯣ꯫ ꯅꯆꯥꯕꯨ ꯑꯃꯨꯛꯇꯪꯗꯤ ꯉꯥꯛꯄꯤꯌꯨ꯫ ꯅꯆꯥꯅ ꯐꯤꯖꯤ ꯐꯤꯅꯥꯟ ꯍꯣꯡꯈ꯭ꯔꯕꯁꯨ ꯏꯃꯥꯅ ꯉꯥꯛꯄꯤꯌꯨꯗꯣ꯫ ꯀꯌꯥꯗ ꯐꯖꯔꯕꯅꯣ ꯑꯩꯈꯣꯏꯒꯤ ꯃꯅꯤꯡꯒꯤ ꯑꯋꯥꯡ ꯊꯪꯕ ꯌꯦꯅꯈꯥ ꯑꯁꯤꯗ ꯍꯧꯔꯤꯕ ꯄꯨꯀꯛ ꯆꯥꯎꯔꯕ ꯎꯅꯤꯡꯊꯧ ꯄꯥꯝꯕꯤ ꯑꯁꯤꯒꯤ ꯃꯇꯣꯜꯗ ꯐꯝꯗꯦꯡꯗꯨꯅ ꯂꯩꯈ꯭ꯔꯦꯅꯤ ꯏꯕꯨꯙꯧ ꯄꯥꯈꯪꯕ ꯑꯃꯗꯤ ꯏꯃꯥ ꯏꯕꯦꯝꯃ ꯂꯥꯏꯁꯅꯥ ꯑꯅꯤ ꯑꯁꯤ꯫ ꯏꯕꯨꯙꯧ, ꯍꯌꯦꯡꯒꯤ ꯅꯨꯃꯤꯠꯇꯗꯤ ꯅꯆꯥ ꯑꯩꯅ ꯃꯤꯡꯒꯧ ꯊꯥꯒꯧꯗꯨꯅ ꯏꯕꯨꯙꯧꯒꯤ ꯁꯪꯒꯥꯏ ꯁꯥꯔꯤꯕꯁꯤꯗ ꯂꯦꯡꯁꯟꯕꯤꯔꯣꯗꯣ꯫ ꯑꯁꯤ ꯍꯥꯏꯗꯨꯅ ꯇꯣꯂꯦꯟ ꯈꯨꯕꯥꯛ ꯆꯪꯖꯧ 10 ꯂꯣꯟꯅꯗꯨꯅ ꯈꯨꯔꯨ ꯈꯨꯗꯛ 20 ꯃꯔꯨ ꯂꯩꯗ ꯂꯨꯛꯊꯗꯨꯅ ꯏꯕꯨꯙꯧ ꯃꯍꯥꯛꯀꯤ ꯃꯐꯝꯗ ꯊꯧꯅꯤꯖꯔꯝꯃꯤ꯫ ꯑꯁꯨꯝꯅ ꯇꯧꯔꯤꯉꯩ ꯀꯔꯣꯝꯗꯒꯤ ꯍꯨꯝꯖꯤꯜꯂꯛꯄ ꯁꯥꯎꯝꯅꯣ ꯈꯪꯗꯦ, ꯁꯥꯕꯨꯡ ꯁꯥꯕꯨꯡ ꯂꯥꯎꯕ, ꯎꯔꯨ ꯎꯔꯨ ꯂꯩꯁꯦꯟꯕ ꯅꯨꯡꯁꯤꯠ ꯑꯃꯅ ꯃꯁꯥꯗ ꯇꯨꯡꯂꯣꯝꯗꯒꯤ ꯈꯪꯌꯩ ꯌꯩꯔꯛꯏ꯫ ꯍꯧꯖꯤꯛꯇꯗ ꯃꯔꯨ ꯂꯨꯛꯂꯒ ꯈꯨꯔꯨꯝꯂꯝꯕ ꯇꯣꯂꯦꯟ ꯑꯗꯨ ꯈꯪꯄ꯭ꯔꯦꯛ ꯈꯪꯅ ꯐꯨꯛ ꯍꯧꯒꯠꯂꯛꯏ꯫ ꯃꯃꯥꯏ ꯑꯗꯨ ꯂꯩꯊꯣꯛꯇꯨꯅ ꯌꯦꯡꯂꯛꯄꯗ ꯎꯅꯤꯡꯊꯧ ꯄꯥꯝꯕꯤꯒꯤ ꯃꯁꯥꯗ ꯐꯝꯗꯦꯡꯗꯨꯅ ꯐꯝꯂꯝꯕ ꯂꯥꯏꯅꯤꯡꯊꯧ ꯂꯩꯔꯦꯝꯃ ꯑꯅꯤ ꯑꯗꯨ ꯈꯦꯛ ꯂꯥꯎꯅ ꯅꯣꯛꯂꯒ ꯃꯥꯏꯀꯩ ꯈꯪꯗꯅ ꯃꯥꯡꯈ꯭ꯔꯦ꯫ ꯇꯣꯂꯦꯟ ꯑꯗꯨ ꯀꯣꯛꯇꯒꯤ ꯇꯣꯟ ꯐꯥꯎꯕ ꯁꯝꯇꯨ ꯆꯞ ꯆꯞ ꯌꯨꯡꯏ꯫ ꯀꯔꯤ ꯃꯇꯧꯅꯣ ꯈꯟ ꯃꯃꯥꯏ ꯑꯗꯨ ꯑꯀꯣꯏꯕꯗ ꯀꯣꯏꯅ ꯀꯣꯏꯅ ꯌꯦꯡꯂꯛꯄꯗ ꯎꯔꯤ, ꯃꯈꯣꯏꯒꯤ ꯏꯪꯈꯣꯜ ꯃꯇꯣꯜ ꯑꯗꯣꯝꯗ ꯉꯥꯡꯁꯪ ꯉꯥꯡꯕ ꯃꯉꯥꯜ ꯑꯃꯈꯛ ꯁꯥꯐꯣꯡꯂꯛꯂꯤꯕꯗꯣ ꯃꯗꯨ ꯎꯕꯗ ꯇꯣꯂꯦꯟ ꯈꯪꯂꯤ꯫ "ꯍꯣ, ꯀꯔꯤ ꯃꯇꯧꯅꯣ? ꯌꯕꯨꯗꯧ ꯃꯍꯥꯛꯅꯁꯨ ꯑꯩꯉꯣꯟꯗ ꯂꯛꯅꯔꯤꯕ ꯑꯣꯏꯔꯦꯀꯣ꯫ ꯃꯁꯤꯗꯤ ꯀꯔꯤꯅꯤꯅ? ꯆꯨꯝꯃꯤ, ꯃꯁꯤꯗꯤ ꯏꯀꯨꯏ ꯀꯨꯏꯗꯅ ꯑꯋꯥꯕ ꯆꯩꯔꯥꯛ ꯑꯃ, ꯆꯥꯎꯔꯕ ꯄꯣꯠꯂꯨꯝ ꯑꯃ ꯅꯪꯂꯒꯅꯤ ꯍꯥꯏꯗꯨꯅ ꯇꯥꯛꯄꯅꯤꯗꯣ꯫ ꯏꯉꯥꯡ ꯉꯥꯡꯕ ꯃꯆꯨꯅ ꯐꯨꯗꯣꯛꯂꯤꯕꯁꯤꯕꯨ, ꯏꯕꯨꯙꯧ ꯄꯥꯈꯪꯕꯁꯤꯕꯨ꯫ ꯏꯕꯨꯙꯧ, ꯅꯍꯥꯛ ꯑꯁꯥꯎ ꯈꯥꯃꯤ ꯃꯩ ꯍꯧꯔꯛꯀꯅꯨꯀꯣ꯫ ꯈꯨꯜ ꯑꯁꯤꯗ ꯋꯥꯅ ꯇꯥꯔꯕꯁꯨ ꯅꯆꯥ ꯅꯅꯥꯏ ꯑꯣꯏꯕ ꯑꯩꯅ ꯐꯩꯒꯥꯛ ꯐꯩꯅ ꯄꯨꯒꯅꯤ꯫ ꯃꯃꯥꯡꯒꯤ ꯃꯇꯝꯗꯒꯤꯁꯨ ꯑꯗꯨꯃꯛ ꯄꯨꯔꯒ ꯂꯥꯛꯂꯤ꯫ ꯍꯌꯦꯡꯒꯤ ꯅꯨꯃꯤꯠꯇꯗꯤ ꯏꯕꯨꯙꯧ ꯅꯍꯥꯛꯁꯨ ꯅꯆꯥ ꯑꯩꯅ ꯉꯝꯂꯦ꯫ ꯏꯕꯨꯙꯧ ꯅꯍꯥꯛꯄꯨ ꯃꯤꯡꯒꯧ ꯊꯥꯒꯧꯔꯒꯦ꯫ ꯏꯕꯨꯙꯧ ꯅꯍꯥꯛꯅ ꯉꯝꯁꯅꯨ꯫ ꯅꯆꯥ ꯑꯩꯕꯨ ꯃꯤꯔꯥꯏꯕꯤꯌꯨꯀꯣ꯫" ꯑꯁꯨꯝꯅ ꯏꯕꯨꯙꯧ ꯃꯍꯥꯛꯀꯤ ꯃꯐꯝꯗ ꯅꯤꯄꯥ ꯊꯣꯛꯄ ꯋꯥꯍꯩ ꯑꯃ ꯀꯠꯆꯔꯝꯂꯒ ꯇꯣꯂꯦꯟ ꯑꯗꯨ ꯍꯟꯅ ꯌꯦꯡꯂꯝꯗꯦ꯫ ꯂꯩꯇꯟ ꯊꯥꯎꯃꯩ ꯇꯨꯔꯤꯕꯗꯨ ꯄꯥꯏ ꯏꯃꯨꯡ ꯇꯝꯅ ꯄꯔꯞ ꯄꯔꯞ ꯆꯪꯈꯤꯔꯝꯃꯤ꯫ ꯇꯣꯂꯦꯟ ꯍꯦꯛ ꯏꯃꯨꯡ ꯑꯗꯨꯗ ꯈꯣꯡ ꯊꯥꯡꯖꯤꯜꯂꯛꯄꯒ ꯉꯁꯥꯏ ꯃꯈꯩ ꯂꯨꯁꯤ ꯑꯗꯣ ꯃꯄꯨꯔꯣꯏꯕꯅ ꯃꯄꯥꯟ ꯂꯥꯡꯗ ꯈꯣꯡ ꯊꯥꯡꯗꯣꯛꯈ꯭ꯔꯦ ꯍꯥꯏꯕꯒꯤ ꯅꯨꯡꯅꯥꯡꯕ ꯑꯃꯒ ꯂꯩꯖꯔꯝꯕꯗꯣ ꯃꯕꯨꯛ ꯑꯗꯨ ꯈꯪꯊꯤꯟ ꯊꯤꯟ ꯈꯪꯂꯦꯡ ꯂꯦꯡꯈꯠꯂꯝꯃꯤ꯫ "ꯏꯃꯥ, ꯏꯃꯥ" ꯍꯥꯏꯗꯨꯅ ꯂꯩꯃꯥꯏ ꯊꯛꯇ ꯂꯣꯡꯈ꯭ꯔꯥꯛ ꯂꯣꯡꯅ ꯍꯤꯞ, ꯃꯕꯨꯛ ꯑꯗꯨꯗ ꯃꯈꯨꯠ ꯑꯅꯤ ꯑꯗꯨꯅ ꯆꯦꯠꯅ ꯄꯥꯏ ꯈꯪꯖꯔꯝꯃꯤ꯫ ꯇꯣꯂꯦꯟꯁꯨ ꯄꯔꯞ ꯄꯔꯞ ꯆꯦꯟꯁꯤꯜꯂꯛꯏ꯫ ꯊꯥꯔꯤꯛ ꯊꯥꯅ, "ꯍꯩ ꯏꯕꯨꯡꯉꯣ, ꯉꯥꯏꯈꯣ, ꯉꯥꯏꯈꯣ, ꯅꯪ ꯏꯃꯧ ꯅꯨꯄꯤꯒꯤ ꯃꯅꯥꯛꯇ ꯆꯪꯈꯤꯅꯨ꯫ ꯁꯦ, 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 ꯃꯩ ꯑꯁꯦꯡꯕꯁꯤ ꯍꯥꯟꯅ ꯑꯣꯛꯊꯣꯛꯈꯣ, ꯅꯠꯇ꯭ꯔꯕꯗꯤꯅꯦ ꯃꯅꯥꯛꯇ ꯆꯪꯕ ꯌꯥꯗꯦꯀꯣ꯫" ꯑꯁꯨꯝꯅ ꯃꯃꯥ ꯑꯗꯨꯅ ꯃꯩ ꯑꯁꯦꯡꯕ ꯑꯣꯛꯊꯣꯛꯍꯜꯂ ꯃꯇꯨꯡ ꯃꯆꯥ ꯇꯣꯂꯦꯟ ꯑꯗꯣ ꯃꯃꯧ ꯅꯨꯄꯤꯒꯤ ꯃꯅꯥꯛ ꯇꯝꯅ ꯄꯨꯁꯤꯟꯕꯤꯔꯛꯂꯤ꯫ ꯑꯗꯨꯒ, "ꯏꯃꯥ, ꯏꯃꯥ, ꯂꯨꯁꯤ ꯑꯁꯤꯕꯨ ꯍꯧꯖꯤꯛ ꯊꯥ ꯀꯌꯥ ꯍꯥꯏꯖꯤꯜꯂꯛꯂꯕꯅꯣꯅꯦ? ꯃꯥꯒꯤꯁꯤꯕꯨ ꯃꯀꯨꯝꯕ ꯊꯥ ꯁꯨꯔꯛꯂꯕ ꯖꯥꯠꯂꯥ?" ꯊꯥꯔꯤꯛꯊꯥꯅ, "ꯏꯕꯨꯡꯉꯣ, ꯏꯃꯧ ꯅꯨꯄꯤꯁꯤ ꯊꯥꯕꯨꯡ 9 ꯍꯥꯏꯖꯤꯜꯂꯛꯂꯕꯅꯤꯅꯦ ꯍꯧꯖꯤꯛꯁꯤ꯫ ꯑꯁꯤꯗꯒꯤꯗꯤꯀꯣ ꯆꯦꯛꯁꯤꯟ ꯇꯧꯗꯕ ꯌꯥꯗꯕꯅꯤ꯫ ꯏꯕꯦꯝꯃ, ꯅꯪꯕꯨ ꯄꯨꯛ ꯑꯗꯨꯕꯨ ꯌꯥꯝꯅ ꯊꯤꯜꯂꯕ꯭ꯔꯅꯦ? ꯁꯦ, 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 ꯀꯔꯤꯁꯨ ꯇꯧꯔꯣꯏꯁꯦ꯫ ꯏꯆꯥ ꯑꯁꯤꯗꯤ ꯃꯇꯝ ꯈꯖꯤꯛꯇ ꯉꯥꯏꯔꯕꯅꯤ꯫ ꯏꯆꯥꯅ ꯑꯋꯥꯕ ꯃꯥꯌꯣꯛꯅꯒꯗꯕꯁꯤ ꯍꯌꯦꯡꯋꯥꯏ ꯏꯁꯨ ꯑꯗꯨꯅ ꯇꯥꯏꯕꯪ ꯐꯥꯎꯔꯛꯂꯕꯗ ꯏꯆꯥꯒꯤ ꯑꯋꯥꯕ ꯄꯨꯝꯕꯁꯤ ꯀꯣꯛꯀꯗꯧꯔꯤꯕꯅꯤ꯫" ꯑꯁꯨꯝꯅ ꯊꯥꯔꯤꯛꯊꯥꯅ ꯃꯃꯧ ꯅꯨꯄꯤ ꯑꯌꯣꯁꯤꯅ ꯈꯥꯡꯂꯤꯕꯗꯨ ꯊꯦꯝꯖꯤꯟꯖꯔꯤ꯫ ꯇꯣꯃꯣꯡ ꯑꯗꯨꯗꯤ ꯇꯨꯝꯕ ꯆꯪꯂꯨꯔꯕꯅꯤ꯫ ꯃꯃꯧ ꯅꯨꯄꯤꯅ ꯂꯥꯎ ꯈꯣꯡ ꯇꯧꯔꯛꯄꯗꯨꯗ ꯄꯔꯞ ꯄꯔꯞ ꯆꯦꯟꯊꯣꯔꯛꯏ꯫ ꯃꯍꯥꯛꯁꯨ ꯃꯥꯏꯊꯣꯡ ꯑꯗꯨ ꯃꯣꯃꯣꯟ ꯅꯣꯛꯏ꯫ ꯃꯁꯨ ꯎꯕ ꯐꯪꯖꯔꯒꯅꯤ ꯈꯟ ꯇꯣꯂꯦꯟꯁꯨ ꯃꯉꯥꯏ ꯍꯔꯥꯎꯖꯕ ꯄꯣꯛꯏ꯫ ꯑꯁꯨꯝ ꯇꯧꯅ ꯅꯨꯃꯤꯠ ꯑꯁꯤꯒꯤ ꯅꯨꯃꯤꯗꯥꯡꯗꯣ ꯍꯔꯥꯎ ꯇꯌꯥꯝꯅ ꯑꯗꯨꯃꯛ ꯃꯈꯣꯏꯒꯤ ꯏꯃꯨꯡ ꯃꯅꯨꯡ ꯑꯗꯣ ꯂꯦꯟꯈꯤꯔꯝꯃꯤ꯫ ꯑꯗꯨꯕꯨ ꯅꯨꯃꯤꯗꯥꯡꯒꯤ ꯃꯇꯝ, ꯑꯍꯤꯡꯒꯤ ꯃꯇꯝ ꯌꯧꯁꯤꯜꯂꯛꯂꯕꯗ ꯅꯥꯀꯜ ꯑꯃꯔꯣꯝꯗꯅ ꯀꯝꯗꯧꯔꯤ? ꯇꯝꯌꯥꯊꯦꯜ ꯈꯨꯜꯗꯅꯤ꯫ ꯀꯥꯔꯣꯡ ꯑꯗꯨꯁꯨ ꯍꯟꯗꯛ ꯃꯔꯛꯁꯤ ꯉꯟꯇꯥ ꯉꯟꯇꯥꯅ ꯑꯗꯨꯃꯛ ꯃꯌꯨꯝꯗ ꯍꯟꯖꯤꯜꯂꯛꯂꯕꯅꯤꯅ, ꯅꯨꯃꯤꯗꯥꯡꯒꯤ ꯃꯇꯝꯗ ꯀꯔꯤ ꯊꯣꯛꯂꯤꯕ, ꯀꯅꯥꯅꯕꯨ ꯀꯩꯗꯧꯔꯤꯕꯅꯣ ꯍꯥꯏꯕꯗꯣ ꯌꯦꯡꯁꯤꯟꯕ ꯉꯝꯖꯗꯦ꯫ ꯃꯍꯥꯛꯀꯤ ꯅꯨꯄꯤ ꯁꯤꯝꯂꯥ ꯑꯃꯗꯤ ꯃꯆꯥꯅꯨꯄꯤ ꯈꯛꯇ ꯌꯨꯝ ꯑꯁꯤꯗ ꯂꯩꯕꯁꯤꯗ ꯑꯁꯦꯡꯕ ꯇꯟꯖꯥ ꯌꯦꯡ ꯈꯨꯗꯣꯡꯊꯤꯕ ꯊꯣꯛꯀꯗ꯭ꯔꯥ ꯍꯥꯏꯕꯒꯤ ꯋꯥꯈꯜꯗꯅꯤ ꯄꯥꯈꯠꯆꯔꯤꯕꯁꯤ꯫ ꯍꯌꯦꯡꯒꯤ ꯅꯨꯃꯤꯠꯇꯗꯤ ꯃꯍꯥꯛꯁꯨ ꯃꯈꯣꯏꯒꯤ ꯌꯨꯝ ꯑꯁꯤꯕꯨ ꯉꯥꯛ ꯁꯦꯟꯅꯕꯒꯤꯗꯃꯛꯇ ꯃꯤꯑꯣꯏ ꯈꯔ ꯄꯥꯂꯤ ꯅꯥꯏꯅ ꯑꯌꯨꯛ ꯅꯨꯡꯊꯤꯜꯒꯤ ꯃꯇꯝꯗ ꯂꯩꯍꯟꯅꯕꯒꯤꯗꯃꯛꯇ ꯈꯨꯜꯂꯥꯛꯄꯤꯒꯤ ꯃꯐꯝꯗ ꯑꯌꯥꯕ ꯑꯗꯨ ꯂꯧꯔꯒꯦ ꯈꯜꯂꯤ꯫ ꯅꯨꯃꯤꯗꯥꯡꯒꯤ ꯆꯥꯛ ꯇꯣꯛꯂꯕ ꯃꯇꯨꯡ ꯃꯈꯣꯏ ꯃꯃꯥ ꯃꯆꯥ ꯑꯃꯗꯤ ꯀꯥꯔꯣꯡ ꯑꯗꯨ ꯍꯔꯥꯎ ꯃꯣꯃꯣꯟ ꯅꯣꯛ ꯋꯥꯔꯤ ꯁꯥꯟꯅꯖꯔꯒ ꯂꯩꯔꯝꯕꯅꯤ꯫ ꯑꯗꯨ ꯃꯇꯝꯅ ꯊꯦꯡꯖꯤꯜꯂꯛꯂꯕꯅꯤꯅ ꯇꯨꯝꯅ ꯍꯤꯞꯅꯅꯕꯒꯤꯗꯃꯛꯇ ꯀꯥꯔꯣꯡꯅ ꯃꯃꯥ ꯃꯆꯥ ꯑꯗꯨꯕꯨ ꯁꯨꯝꯕꯤꯔꯤ꯫ ꯑꯗꯨ ꯃꯍꯥꯛꯇꯤ ꯇꯨꯝꯕ ꯌꯥꯗꯦ, ꯋꯥꯈꯜ ꯃꯣꯟ ꯃꯣꯟ ꯈꯜꯂꯤ꯫ ꯉꯔꯥꯡꯒꯤ ꯑꯍꯤꯡꯒꯤ ꯅꯨꯃꯤꯠꯇꯅꯤ ꯈꯨꯜꯂꯥꯛꯄꯤꯒꯤ ꯃꯌꯨꯝꯒꯤ ꯑꯀꯣꯏꯕꯗ ꯁꯒꯣꯜ ꯊꯧꯕ ꯅꯤꯄꯥ ꯑꯗꯨ ꯂꯥꯛꯂꯝꯂꯦ ꯍꯥꯏꯔꯤꯕꯗꯣ꯫ ꯑꯗꯨꯒ ꯂꯩꯅꯨꯡ ꯀꯩꯁꯨꯝ ꯁꯪꯗ ꯆꯦꯠꯅ ꯊꯣꯡ ꯈꯥꯖꯤꯜꯂꯒ ꯊꯝꯂꯤꯕ ꯀꯩꯁꯨꯝ ꯁꯪꯒꯤ ꯊꯣꯡ ꯑꯗꯨꯕꯨ ꯐꯛꯀꯥꯏꯔꯒ ꯕꯣꯟꯗꯤ ꯑꯣꯏꯅ ꯊꯝꯂꯤꯕ ꯄꯥꯏꯇꯤ ꯑꯗꯨꯕꯨ ꯊꯥꯗꯣꯛꯈꯤꯕ ꯉꯝꯕ ꯃꯇꯤꯛ ꯃꯌꯥꯏꯅꯤ꯫ ꯀꯔꯤꯒꯨꯝꯕ ꯃꯍꯥꯛꯀ ꯁꯥꯃꯨ ꯃꯌꯨꯡ ꯌꯥꯒꯦ ꯍꯥꯏꯗꯨꯅ ꯊꯣꯛꯂꯨꯔꯕꯁꯨ, ꯃꯈꯨꯠꯅ ꯄꯥꯏꯔꯤꯕ ꯊꯥꯡꯁꯥꯡ ꯑꯗꯨꯅ ꯃꯤꯑꯣꯏ ꯍꯦꯛꯇꯃꯛ ꯍꯥꯠꯀꯗꯕꯒꯤ ꯂꯥꯟꯗꯥꯔꯛꯀꯗꯧꯔꯤꯕꯅꯤ꯫ ꯑꯗꯨꯅ ꯃꯌꯨꯡ ꯌꯥꯕ ꯌꯥꯗ꯭ꯔꯤꯕꯅꯤ꯫ ꯀꯔꯤ ꯇꯧꯁꯤꯒꯦ, ꯀꯔꯤ ꯑꯣꯏꯁꯤꯒꯦ ꯈꯟ ꯀꯥꯔꯣꯡ ꯑꯗꯨ ꯋꯥꯈꯜ ꯃꯣꯟ ꯃꯣꯟ ꯈꯟꯖꯔꯤ꯫ ꯆꯌꯣꯜ ꯑꯅꯤꯃꯨꯛ ꯃꯍꯥꯛꯀꯤ ꯀꯕꯣꯀꯩ ꯑꯣꯟꯕꯒꯤ ꯃꯇꯤꯛ ꯃꯌꯥꯏ ꯑꯗꯨ ꯉꯥꯏꯗꯨꯅ ꯂꯩꯔꯕꯗꯤ ꯈꯨꯜ ꯑꯁꯤ ꯎꯠꯀꯨꯝꯅ ꯇꯨꯝꯕ ꯇꯥꯔꯦ ꯈꯟ ꯃꯊꯥ ꯀꯌꯥꯁꯨ ꯁꯥꯖꯔꯤ꯫ ꯑꯗꯨꯕꯨ ꯑꯁꯣꯝꯗꯅ ꯀꯝꯗꯧꯔꯤ? ꯂꯥꯏꯁꯣꯡꯃꯩꯒꯤ ꯃꯌꯨꯝꯗꯅꯤ꯫ ꯂꯥꯏꯁꯣꯡꯃꯩ ꯑꯥꯃꯩ ꯉꯔꯥꯡꯒꯤ ꯃꯇꯧꯒꯨꯝ ꯉꯁꯤꯁꯨ ꯑꯗꯨꯃꯛ ꯉꯁꯤꯅ ꯀꯔꯤ ꯇꯧꯁꯤꯒꯦ ꯍꯥꯏꯗꯨꯅ ꯋꯥ ꯀꯌꯥ ꯈꯟꯅꯖꯔꯤ꯫ ꯑꯗꯨ ꯃꯈꯣꯏꯅ ꯇꯧꯔꯤꯕꯁꯤ ꯃꯆꯥꯅꯨꯄꯤ ꯂꯩꯁꯥꯕꯤ ꯂꯩꯁꯪ ꯑꯗꯨꯗꯤ ꯀꯌꯥ ꯌꯥꯖꯅꯤꯡꯗꯦ꯫ ꯃꯄꯥꯒꯤ ꯉꯔꯥꯡꯒꯤ ꯋꯥꯉꯥꯡ ꯁꯉꯥꯡ ꯑꯗꯨꯗ ꯃꯍꯥꯛꯇꯤ ꯄꯨꯡꯀꯤ ꯀꯤꯔꯕꯅꯤ꯫ ꯌꯨꯝ ꯑꯁꯤꯒꯤ ꯃꯈꯥꯗ ꯂꯩꯒꯗꯕꯁꯤ ꯃꯌꯨꯝ ꯃꯀꯩ ꯄꯥꯟꯕꯒꯤ ꯃꯇꯝꯁꯨ ꯌꯧꯁꯤꯜꯂꯛꯂꯕꯅꯤ꯫ ꯃꯍꯥꯛꯄꯨ ꯅꯨꯡꯁꯤꯖꯕ ꯇꯝꯕ ꯅꯤꯄꯥ ꯑꯃꯕꯨ ꯐꯪꯂꯕꯗꯤ ꯆꯦꯟꯈ꯭ꯔꯒꯦ ꯍꯥꯏꯕꯒꯤ ꯋꯥꯈꯜꯗ ꯃꯍꯥꯛꯁꯨ ꯈꯟꯖꯔꯒ ꯂꯩꯖꯔꯤꯕꯅꯤ꯫ ꯃꯃꯥ ꯃꯄꯥꯅ ꯐꯠꯇ ꯂꯧꯁꯤꯡꯒꯤ ꯋꯥꯔꯤ ꯀꯌꯥ ꯁꯥꯟꯅꯖꯔꯤꯕꯗꯨ ꯃꯍꯥꯛꯅ ꯂꯣꯟꯅ ꯆꯥꯛꯈꯨꯝꯒꯤ ꯊꯣꯡꯖꯤꯜ ꯃꯄꯥꯜ ꯑꯗꯨꯗꯒꯤ ꯂꯨꯝꯂꯒ ꯇꯥꯔꯝꯃꯤ꯫ ꯀꯔꯤꯅꯣ ꯑꯩꯈꯣꯏꯒꯤ ꯏꯃꯥ ꯄꯥꯕꯅ ꯇꯧꯔꯤꯕꯁꯤ? ꯑꯩꯁꯨ ꯅꯍꯥꯟ ꯃꯈꯩꯗꯤ ꯈꯔ ꯈꯔ ꯌꯥꯅꯤꯡꯕ ꯄꯣꯛꯂꯝꯕꯅꯤ, ꯑꯗꯨꯕꯨ ꯍꯧꯖꯤꯛꯇꯤ ꯁꯨꯡꯌꯥ ꯍꯦꯛ ꯌꯥꯅꯤꯡꯗ꯭ꯔꯤ꯫ ꯑꯍꯜꯒꯤ ꯃꯇꯝ ꯑꯣꯏꯁꯤꯜꯂꯛꯂꯕ ꯃꯈꯣꯏꯅ ꯀꯔꯤꯅꯣ ꯃꯆꯥ ꯑꯩꯉꯣꯟꯗ ꯐꯥꯎꯕ ꯁꯥꯕꯨꯛ ꯉꯥꯕꯨꯛ ꯇꯧꯅ ꯍꯥꯠꯀꯦ ꯍꯥꯏꯗꯨꯅ ꯆꯤꯡꯅꯕ ꯉꯝꯕꯅꯤ꯫ ꯀꯨꯏꯅ ꯂꯩꯊꯕ ꯌꯥꯗꯦ꯫ ꯑꯩ ꯑꯁꯦꯡꯕ ꯇꯟꯖꯥ ꯑꯃ ꯂꯧ ꯌꯨꯝ ꯑꯁꯤ ꯊꯥꯗꯣꯛꯇꯨꯅ ꯆꯠꯈꯤꯗꯕ ꯌꯥꯗꯕꯅꯤ꯫ ꯃꯁꯤ ꯉꯁꯤ ꯃꯈꯣꯏꯅ ꯁꯥꯟꯅꯔꯤꯕ ꯋꯥꯔꯤ ꯑꯁꯤ ꯃꯃꯥꯡꯒꯤ ꯃꯇꯝꯗ ꯍꯥꯠꯈꯤꯕ ꯅꯣꯡꯊꯣꯜꯒꯤ ꯃꯔꯨꯞ ꯇꯥ ꯆꯧꯄꯥꯡ ꯑꯃꯗꯤ ꯑꯉꯝꯕ, ꯃꯈꯣꯏ ꯑꯅꯤꯒꯤ ꯃꯔꯛꯇ ꯉꯁꯤꯒꯤ ꯑꯍꯤꯡ ꯑꯁꯤꯗ ꯍꯥꯠꯄ ꯍꯥꯏꯗꯨꯅ ꯈꯟꯅꯔꯤꯕꯁꯤꯕꯨ, ꯃꯁꯤꯕꯨ ꯑꯣꯏꯒꯗꯧꯔꯤꯕ꯭ꯔꯥ? ꯀꯔꯤꯒꯨꯝꯕ ꯂꯩꯀꯥꯏꯒꯤ ꯃꯤꯑꯣꯏ ꯑꯃꯅ ꯈꯪꯂꯕꯗꯤ ꯑꯩꯈꯣꯏꯕꯨ ꯃꯈꯥ ꯇꯥꯅ ꯌꯨꯝ ꯑꯁꯤꯗ ꯂꯩꯕ ꯌꯥꯈꯤꯒꯗ꯭ꯔꯣ? ꯈꯪꯗ꯭ꯔꯤ꯫ ꯑꯍꯜ ꯑꯅꯤ ꯑꯁꯤ ꯁꯤꯔꯝꯗꯥꯏꯒꯤ ꯃꯣꯡꯐꯝ ꯃꯈꯨꯠꯅ ꯂꯥꯝꯕ ꯐꯪꯂꯕ ꯃꯇꯝ ꯑꯁꯤ ꯐꯥꯎꯕ ꯑꯐꯕ ꯋꯥꯈꯜ ꯑꯃꯠꯇ ꯍꯦꯛ ꯈꯟꯗꯦꯀꯣ꯫ ꯑꯩꯈꯣꯏꯒꯤ ꯏꯃꯥ ꯄꯥꯕ ꯑꯅꯤ ꯑꯁꯤ ꯀꯔꯤꯅꯣ? ꯑꯩꯒꯤ ꯂꯥꯏꯕꯛ, ꯑꯩꯒꯤ ꯇꯨꯡꯒꯤ ꯑꯣꯏꯔꯛꯀꯗꯕ ꯂꯥꯏꯕꯛ ꯑꯁꯤꯕꯨ꯫ ꯑꯁꯨꯝꯅ ꯍꯥꯏꯔꯒ ꯂꯩꯁꯪ ꯃꯀꯣꯛꯇ ꯃꯈꯨꯠ ꯍꯥꯞꯄꯤ꯫